ꯃꯌꯥꯝꯕꯨ ꯇꯔꯥꯝꯅ ꯑꯣꯛꯆꯔꯤ꯫ ꯏꯝꯄꯦꯛ ꯇꯤꯚꯤꯅ ꯂꯥꯟꯊꯣꯛꯆꯕ ꯈꯪꯃꯤꯟꯅꯁꯤ ꯃꯅꯤꯄꯨꯔꯒꯤ ꯑꯅꯧꯕ ꯇꯥꯡꯀꯛ ꯑꯁꯤꯗ ꯇꯦꯟꯖꯤꯡ ꯄꯨꯈ꯭ꯔꯝꯕꯝꯅ ꯏꯀꯣꯛ ꯅꯧꯅ ꯈꯨꯔꯨꯝꯖꯔꯤ꯫ ꯉꯁꯤ ꯑꯗꯣꯝꯕꯨ ꯊꯦꯡꯅꯍꯟꯖꯒꯗꯧꯔꯤꯕ ꯃꯤꯁꯛ ꯑꯁꯤ ꯑꯇꯩ ꯀꯅꯥꯁꯨ ꯅꯠꯇꯦ, ꯑꯩꯈꯣꯏꯒꯤ ꯄꯥꯕꯨꯡ ꯈꯨꯃꯟꯊꯦꯝ ꯂꯥꯜꯕꯥꯕꯨ ꯁꯤꯡ꯫ ꯃꯍꯥꯛ ꯑꯁꯤ ꯑꯩꯈꯣꯏꯒꯤ ꯏꯟꯗꯤꯌꯥꯒꯤ ꯑꯣꯏꯅ ꯚꯦꯇꯔꯦꯟ ꯀꯦꯇꯦꯒꯣꯔꯤ 80 ꯑꯃꯗꯤ 85 ꯄ꯭ꯂꯁꯀꯤ ꯀꯦꯇꯦꯒꯣꯔꯤꯗ ꯏꯟꯗꯤꯌꯥꯒꯤ ꯑꯣꯏꯅ 2010ꯗꯒꯤ ꯍꯧꯔꯒ ꯂꯦꯞꯇꯅ 100 ꯃꯤꯇꯔ, 200 ꯃꯤꯇꯔ, 400 ꯃꯤꯇꯔ ꯑꯃꯗꯤ ꯑꯇꯣꯞꯄ ꯑꯩꯈꯣꯏꯒꯤ ꯑꯦꯊꯂꯤꯛꯀꯤ ꯀꯦꯇꯦꯒꯣꯔꯤ ꯃꯌꯥꯝ ꯑꯁꯤꯗ ꯒꯣꯜ ꯑꯗꯨꯃꯛ ꯂꯦꯞꯇꯅ ꯂꯧꯕꯤꯔꯛꯂꯕ ꯑꯗꯨꯒꯨꯝꯕ ꯃꯤꯁꯛ ꯑꯃꯅꯤ꯫ ꯉꯁꯤ ꯄꯥꯕꯨꯡꯒ ꯃꯌꯥꯝ, ꯏꯝꯄꯦꯛ ꯇꯤꯚꯤꯒꯤ ꯌꯦꯡꯕꯤꯔꯤꯕ ꯃꯌꯥꯝꯗ ꯄꯥꯕꯨꯡꯒꯤ ꯄꯨꯟꯁꯤꯔꯣꯜꯒꯤ ꯋꯥꯔꯤ, ꯑꯗꯨꯒ ꯄꯥꯕꯨꯡꯁꯦ ꯀꯃꯥꯏꯅ ꯁꯤꯒꯤ ꯂꯝꯁꯤꯗ ꯂꯥꯛꯈꯤꯕꯅꯣ ꯍꯥꯏꯕꯗꯨ ꯃꯌꯥꯝ ꯄꯨꯟꯅ ꯈꯪꯃꯤꯟꯅꯁꯤ꯫ ꯌꯦꯡꯕꯤꯔꯤꯕ ꯃꯌꯥꯝ ꯄꯨꯝꯅꯃꯛꯇ ꯄꯥꯕꯨꯡꯒꯤ ꯂꯩꯐꯝ, ꯃꯤꯡ, ꯂꯩꯐꯝ, ꯑꯗꯒꯤ ꯑꯩꯈꯣꯏꯒꯤ ꯏꯆꯥ, ꯑꯗꯒꯤ ꯄꯥꯕꯨꯡꯕꯨ ꯄꯣꯛꯄꯤꯕ ꯏꯃꯥ ꯏꯄꯥꯒꯤ ꯃꯇꯥꯡꯗ ꯍꯥꯏꯐꯦꯠ ꯍꯥꯏꯕꯤꯔꯝꯃꯣ ꯍꯧꯗ꯭ꯔꯤꯉꯩꯗ꯫ ꯏꯝꯄꯦꯛ ꯇꯤꯚꯤꯕꯨ ꯌꯦꯡꯕꯤꯔꯤꯕ ꯄꯨꯝꯅꯃꯛꯀꯤ ꯃꯐꯝꯗ ꯈꯨꯔꯨꯝꯖꯔꯤ꯫ ꯑꯩꯒꯤ ꯃꯤꯡ ꯈꯨꯃꯟꯊꯦꯝ ꯂꯥꯜꯕꯥꯕꯨ꯫ ꯑꯩꯒꯤ ꯂꯣꯏꯅꯕꯤꯅ ꯈꯨꯃꯟꯊꯦꯝ ꯑꯣꯡꯕꯤ ꯕꯤꯅꯣ ꯗꯦꯕꯤ꯫ ꯏꯆꯥ ꯅꯤꯄꯥꯟꯅꯤ꯫ ꯏꯆꯥ ꯅꯤꯄꯥꯟꯁꯤ ꯃꯅꯨꯡꯗ ꯑꯅꯤ ꯑꯃꯁꯨ ꯑꯃꯨꯛ ꯌꯣꯛꯑꯦ꯫ ꯑꯉꯥꯡ 10ꯅꯤ ꯑꯩ ꯌꯣꯛꯆꯔꯛꯄꯁꯦ꯫ ꯑꯃꯅ ꯏꯅꯥꯎꯅꯨꯄꯥꯒꯤ ꯃꯆꯥꯅꯨꯄꯥ ꯑꯃ ꯃꯃꯥ ꯎꯅꯔꯝꯃꯒ ꯂꯩꯈꯤꯗꯕꯗꯒꯤ ꯑꯩꯈꯣꯏꯅ ꯑꯗꯨꯝ ꯌꯣꯛꯆꯗꯅ ꯌꯥꯎꯅ ꯑꯗꯨꯝ ꯍꯣꯠꯅꯔꯕ꯫ ꯑꯗꯨꯗꯒꯤ ꯏꯁꯨ ꯅꯨꯄꯤ ꯑꯃ, ꯏꯆꯥꯅꯨꯄꯥ ꯑꯩꯈꯣꯏꯒꯤ ꯏꯌꯥꯝꯕꯁꯤꯡꯒꯤ ꯃꯆꯥꯅꯨꯄꯥꯒꯤ ꯃꯆꯥ ꯑꯃꯒꯤꯗꯨ ꯃꯆꯥꯅꯨꯄꯤ ꯑꯃꯒ ꯑꯩꯈꯣꯏꯗ ꯁꯨꯝ ꯊꯝꯃꯝꯕꯗꯒꯤ ꯆꯠꯂꯨ ꯌꯥꯗꯅ ꯑꯗꯨꯃꯒ ꯌꯣꯛꯑꯒ ꯑꯉꯥꯡ 10 ꯌꯣꯛꯆꯔꯛꯄꯅꯤ꯫ ꯑꯗꯨꯒ ꯑꯩꯒꯤ ꯄꯣꯛꯄ ꯏꯄꯥꯒꯤ ꯃꯃꯤꯡꯅ ꯈꯨꯃꯟꯊꯦꯝ ꯊꯝꯕꯧ꯫ ꯑꯗꯨꯗꯒꯤ ꯑꯩꯕꯨ ꯄꯣꯛꯄꯤꯔꯝꯕ ꯏꯃꯥꯒꯤꯅ ꯄꯪꯁꯥꯇꯥꯕꯝ ꯅꯤꯉꯣꯜ ꯈꯨꯃꯟꯊꯦꯝ ꯑꯣꯡꯕꯤ ꯀꯃꯂꯤꯅꯤ꯫ ꯑꯗꯨꯗꯒꯤ ꯏꯆꯥ ꯅꯨꯄꯥ ꯑꯍꯨꯝ, ꯅꯨꯄꯤ ꯃꯉꯥꯅꯤ꯫ ꯑꯗꯨ ꯏꯆꯥ ꯅꯨꯄꯥ ꯑꯍꯨꯝꯃꯛ ꯃꯌꯨꯝ ꯄꯥꯜꯂꯦ, ꯒꯣꯔꯃꯦꯟꯒꯤ ꯁꯥꯔꯚꯤꯁ ꯃꯣꯏ ꯑꯅꯤ ꯇꯧꯏ, ꯑꯃ ꯇꯧꯗꯦ꯫ ꯑꯗꯨꯗꯒꯤ ꯏꯆꯥ ꯅꯤꯉꯣꯜ ꯃꯉꯥꯁꯤ ꯑꯅꯤ ꯃꯌꯨꯝ ꯄꯥꯟꯈꯔꯦ, ꯑꯍꯨꯝ ꯃꯌꯨꯝ ꯄꯥꯟꯗ꯭ꯔꯦ꯫ ꯑꯍꯨꯝ ꯄꯥꯟꯗ꯭ꯔꯤꯁꯤ ꯄꯥꯜꯂꯣꯏꯁꯨ ꯌꯥꯗ꯭ꯔꯦ, ꯑꯩꯒꯤ ꯁꯦꯕꯥ ꯇꯧꯅꯦꯅ꯫ ꯑꯩ ꯁꯥꯟꯅꯕꯒꯤꯗꯃꯛꯇ ꯃꯕꯥꯅꯤ ꯃꯣꯏꯅ, ꯃꯣꯏ ꯑꯍꯨꯝꯁꯤꯅ ꯀꯔꯤꯒꯨꯝꯕ ꯑꯃ ꯋꯥꯠꯍꯟꯗꯒꯦ ꯊꯝꯕꯤꯔꯒ ꯑꯗꯨꯝ ꯇꯧꯗꯨꯅ ꯄꯨꯟꯁꯤꯁꯤ ꯂꯦꯟꯖꯔꯤ꯫ ꯄꯥꯕꯨꯡ, ꯑꯗꯨ ꯍꯧꯖꯤꯛ ꯑꯩꯈꯣꯏꯅ ꯂꯩꯖꯔꯤꯕꯁꯤ ꯂꯥꯏꯐꯝ ꯈꯨꯅꯧꯗꯅꯤ꯫ ꯄꯥꯕꯨꯡꯁꯦ ꯍꯥꯟꯅꯗꯤ ꯂꯥꯏꯐꯝ ꯈꯨꯅꯧꯗ ꯑꯗꯨꯝ ꯆꯥꯎꯕꯤꯔꯛꯄ꯭ꯔꯥ, ꯀꯃꯥꯏꯅ ꯇꯧꯒꯦ? ꯑꯩꯁꯦ ꯁꯤꯒꯤ ꯃꯐꯝꯁꯤꯗꯒꯤ ꯑꯗꯨꯝ ꯆꯥꯎꯖꯔꯛꯑꯕ ꯃꯤꯅꯤ꯫ ꯑꯉꯥꯡ ꯑꯣꯏꯔꯤꯉꯩꯗꯒꯤ ꯈꯨꯃꯟ ꯂꯝꯄꯥꯛ ꯍꯥꯏꯅ ꯍꯧꯖꯤꯛ ꯃꯅꯤꯄꯨꯔꯒꯤ ꯁ꯭ꯇꯦꯗꯤꯌꯝ, ꯈꯨꯃꯟ ꯂꯝꯄꯥꯛ ꯁ꯭ꯇꯦꯗꯤꯌꯝ ꯍꯥꯏꯔꯤꯕ ꯃꯐꯝꯁꯤꯗ ꯑꯗꯨꯝ ꯊꯔꯣ ꯊꯔꯣ ꯑꯣꯟꯗꯅ, ꯃꯁꯤꯗꯩꯗ ꯂꯩꯇ ꯂꯥꯏꯔ ꯄꯨꯝꯅꯃꯛ ꯂꯣꯏꯅꯃꯛ ꯉꯥ ꯐꯥꯗꯅ, ꯏꯁꯤꯠꯇꯅ, ꯁꯤꯡ ꯆꯟꯗꯅ, ꯇꯧꯔꯤꯅꯤ꯫ ꯍꯧꯖꯤꯛꯁꯨ ꯃꯐꯝꯁꯤꯗꯒꯤ ꯅꯥꯄꯤ ꯅꯨꯡꯕꯤ, ꯏꯁꯇꯦꯗꯤꯌꯝꯒꯤ ꯅꯥꯄꯤ ꯅꯨꯡꯕꯤꯁꯤ ꯑꯩ ꯐꯥꯟꯗꯠꯇꯅ ꯈꯣꯠꯇꯠꯇꯅ ꯑꯗꯨꯝ ꯌꯥꯝ ꯍꯣꯠꯅꯖꯔꯛꯄꯅꯤ꯫ ꯏꯍꯥ ꯂꯥꯝꯕ ꯍꯧꯕꯗꯁꯨ, ꯑꯗꯨꯒ ꯈꯨꯃꯟ ꯀꯟꯕꯗꯁꯨ ꯌꯨꯝꯗꯒꯤ ꯇꯧꯔꯒ ꯄꯥꯕꯨꯡ R.K. ꯃꯣꯗꯨꯔꯖꯤꯠ ꯍꯥꯏꯅ ꯑꯍꯜ ꯑꯃ ꯂꯩꯔꯝꯃꯤ꯫ ꯃꯁꯤꯅ ꯈꯨꯃꯟ ꯂꯝꯄꯥꯛꯁꯤꯗ ꯃꯌꯥꯝꯅ ꯑꯩꯈꯣꯏꯒꯤ ꯃꯇꯝꯗꯨꯗ ꯑꯦꯛꯁ ꯁꯥꯔꯚꯤꯁ ꯃꯤ ꯃꯌꯥꯝꯒꯤ ꯄ꯭ꯂꯣꯠ ꯄꯤꯊꯣꯛꯑꯝꯗꯅ ꯌꯥꯡꯃꯥꯁꯣ ꯁꯩꯖꯥꯅ ꯆꯤꯐ ꯃꯤꯅꯤꯁꯇꯔ ꯑꯣꯏꯕ ꯃꯇꯝꯗꯨꯗ ꯂꯣꯏꯅꯃꯛ ꯄꯇꯥ ꯇꯥꯁꯤꯜꯂꯛꯄꯗꯒꯤ ꯄꯥꯕꯨꯡ ꯃꯣꯗꯨꯔꯖꯤꯠꯅ ꯇꯧꯗꯅ ꯑꯃꯨꯛ ꯇꯧꯗꯅ ꯑꯩꯈꯣꯏꯒꯤ ꯀ꯭ꯂꯕ, ꯃꯅꯤꯄꯨꯔꯒꯤ ꯀ꯭ꯂꯕ ꯃꯌꯥꯝꯁꯤ ꯈꯣꯝꯃꯒ ꯑꯗꯨꯝ ꯇꯧꯗꯅ ꯃꯆꯥꯅꯤꯄꯥ ꯔꯣꯅꯦꯟꯗ꯭ꯔꯣꯖꯤꯠ ꯍꯥꯏꯁꯤ ꯌꯥꯝ ꯌꯥꯝꯅ ꯂꯨꯅ ꯇꯤꯟꯅꯖꯔꯛꯄ ꯏꯃꯥꯟꯅꯕꯅꯤ꯫ ꯑꯗꯨꯒ ꯃꯥꯅ ꯍꯧꯔꯛꯇꯅ ꯌꯥꯡꯅ ꯑꯩ ꯌꯨꯝ ꯃꯌꯥꯁꯨ ꯅꯛꯑꯦ, ꯚꯥꯏ ꯅꯪ ꯌꯨꯝ ꯃꯌꯥ ꯅꯛꯑꯕꯅꯤꯅ ꯑꯩꯈꯣꯏ ꯁꯤꯗꯩꯗ ꯅꯨꯃꯤꯠ 30, ꯀꯩꯅꯣ, 45 ꯗꯦꯖ ꯁꯤꯗꯩꯗ ꯑꯩꯈꯣꯏ ꯙꯔꯅꯥ ꯇꯧꯔꯒ ꯀꯦꯝ ꯁꯥꯔꯒ ꯑꯩꯈꯣꯏ ꯂꯩꯒꯅꯤ꯫ ꯃꯅꯤꯄꯨꯔꯒꯤ ꯁꯤꯗ ꯈꯨꯃꯟ ꯂꯝꯄꯥꯛꯁꯤ ꯁꯥꯟꯅꯕꯨꯡ ꯁꯦꯝꯗꯕ ꯌꯥꯗꯦ ꯁꯤꯗꯩꯗ ꯍꯥꯏꯗꯅ ꯇꯧꯏ꯫ ꯑꯗꯨꯒꯤ ꯑꯋꯥꯠ ꯑꯄꯥ ꯃꯌꯥꯝꯁꯤ ꯌꯥꯡꯅ ꯂꯣꯏꯅꯃꯛ ꯄꯨꯊꯣꯛꯇꯅ ꯃꯇꯝꯗꯨꯗ ꯑꯩ ꯒꯥꯔꯤ ꯑꯃꯁꯨ ꯂꯣꯏꯖꯔꯝꯃꯦ꯫ ꯑꯗꯨꯝ ꯇꯧꯗꯅ ꯈꯣꯠꯇꯅ ꯍꯣꯠꯅꯔꯒ ꯑꯗꯨꯝ ꯇꯧꯔꯒ ꯈꯨꯃꯟ ꯂꯝꯄꯥꯛꯁꯤꯗ ꯑꯗꯨꯝ ꯄꯤꯁꯛ ꯄꯤꯛꯉꯩꯗꯒꯤ ꯍꯧꯅ ꯑꯗꯨꯝ ꯂꯩꯖꯔꯛꯑꯕꯅꯤ꯫ ꯑꯩꯈꯣꯏ ꯈꯨꯃꯟ ꯂꯝꯄꯥꯛꯀꯤ ꯑꯣꯏꯔꯤꯕ ꯌꯥꯝ ꯃꯔꯨ ꯑꯣꯏꯕ ꯑꯩꯈꯣꯏꯅ ꯃꯐꯝꯁꯤꯕꯨ ꯀꯟꯕꯤꯕꯗꯨ ꯄꯥꯕꯨꯡꯁꯨ ꯑꯗꯨꯝ ꯁꯔꯨꯛ ꯑꯃ ꯌꯥꯕꯤꯔꯝꯃꯤ꯫ ꯍꯧꯖꯤꯛꯀꯤ ꯄꯥꯕꯨꯡꯅ ꯍꯧꯖꯤꯛ ꯁꯥꯟꯅꯕꯒꯤ ꯂꯝꯁꯦ ꯂꯥꯛꯇ꯭ꯔꯤꯉꯩ, ꯑꯉꯥꯡ ꯑꯣꯏꯔꯤꯉꯩꯗ ꯄꯥꯕꯨꯡꯁꯦ ꯁꯥꯟꯅꯕꯁꯨ ꯌꯥꯝ ꯄꯥꯝꯃꯛꯑꯦ꯫ ꯁꯥꯟꯅꯕꯁꯤ ꯌꯥꯝ ꯄꯥꯝꯖꯕꯕꯨ ꯁꯤꯁꯤꯗ ꯑꯩ ꯁꯥꯟꯅꯕ ꯄꯥꯝꯕꯁꯤ ꯂꯩꯀꯥꯏꯒꯤ ꯏꯃꯥꯟꯅꯕꯁꯤꯡꯒꯤ ꯕꯣꯟ ꯀꯥꯎꯒꯦ ꯍꯧꯔꯒ ꯃꯄꯥꯁꯤꯡꯅ ꯑꯩꯉꯣꯟꯗ ꯐꯨꯏ꯫ ꯑꯁ, ꯑꯩꯈꯣꯏꯗꯤ ꯑꯉꯥꯡ ꯂꯥꯏꯔꯤꯛ ꯇꯝꯍꯜꯂ ꯅꯪ ꯕꯣꯟ ꯁꯥꯟꯅꯁꯤ ꯍꯥꯏꯗꯅ ꯅꯪꯅ ꯍꯧꯂꯛꯏ, ꯆꯠꯂꯣ! ꯑꯩꯅ ꯋꯥꯔ ꯁꯥꯖꯩꯅ ꯀꯟꯕꯤꯗꯅ ꯑꯩꯕꯨ ꯌꯥꯝ ꯇꯧꯕꯤꯔꯛꯏ꯫ ꯑꯗꯨꯕꯨ ꯀꯩꯗꯧꯗꯒꯦ ꯍꯥꯏꯅ ꯏꯊꯟꯗ ꯈꯨꯃꯟꯂꯣꯝꯗ ꯆꯠꯂꯒ ꯁ꯭ꯋꯥꯏꯗ ꯊꯦꯡꯅꯕ ꯀꯥꯡꯕꯨꯒ ꯑꯗꯨꯝ ꯈꯨꯃꯟꯗ ꯕꯣꯟ ꯅꯨꯡ ꯀꯥꯎꯗꯅ ꯑꯗꯒꯤ ꯂꯝꯖꯦꯟ ꯅꯨꯡꯖꯦꯟ ꯆꯦꯟꯗꯅ꯫ ꯀꯩꯅꯣꯒꯤ ꯈꯨꯃꯟ ꯂꯝꯄꯥꯛꯁꯤꯗ ꯅꯛꯅꯁꯨ ꯂꯩꯕꯒꯤ ꯌꯥꯝꯅꯁꯨ ꯄꯥꯕꯨꯡꯒꯁꯨ ꯌꯥꯝ ꯅꯛꯁꯤꯟꯅꯕ, ꯈꯨꯃꯟ ꯂꯝꯄꯥꯛꯁꯦ ꯌꯥꯝ ꯅꯨꯡꯁꯤꯖꯕ ꯄꯥꯕꯨꯡꯅꯁꯨꯀꯣ꯫ ꯍꯧꯖꯤꯛ ꯁꯟ ꯁꯦꯟꯕ ꯈꯣꯠꯄ, ꯅꯥꯄꯤ ꯐꯥꯟꯕ ꯈꯣꯠꯄ ꯄꯥꯕꯨꯡꯁꯦ ꯑꯗꯨꯝ ꯇꯧꯋꯦꯅꯁꯨ ꯑꯩꯈꯣꯏꯅ ꯇꯥꯖꯩꯌꯦꯕ ꯍꯧꯖꯤꯛꯁꯦ꯫ ꯑꯗꯣ ꯄꯥꯕꯨꯡꯁꯦ ꯍꯥꯏꯗꯤ ꯑꯩꯈꯣꯏꯒꯤ ꯁꯥꯟꯅꯕꯁꯤ ꯍꯥꯟꯅ ꯑꯉꯥꯡ ꯑꯣꯏꯔꯤꯉꯩꯗꯒꯤꯗꯤ ꯌꯥꯝ ꯄꯥꯝꯖꯔꯛꯑꯦ꯫ ꯄꯥꯕꯨꯡꯁꯦ ꯄꯥꯝꯖꯔꯛꯄ ꯃꯇꯝꯁꯤꯗ ꯁꯥꯟꯅꯕꯁꯦ ꯑꯉꯥꯡ ꯑꯣꯏꯔꯤꯉꯩꯗꯗꯤ ꯑꯩꯈꯣꯏꯒꯤ ꯐꯪꯍꯧꯗ꯭ꯔꯦ ꯍꯥꯏꯖ ꯇꯥꯔꯦꯀꯣ, ꯁꯤꯟꯐꯝꯅ ꯀꯩꯅꯣ ꯑꯣꯏꯔꯒ꯫ ꯑꯗꯨꯒꯤ ꯃꯇꯥꯡꯗꯁꯨ ꯑꯃꯨꯛ ꯂꯥꯛꯆꯁꯦ꯫ ꯃꯁꯤꯗꯒꯤ ꯁꯥꯟꯅꯕ ꯐꯪꯍꯧꯗꯗꯅ ꯌꯥꯝ ꯅꯨꯡꯉꯥꯏꯇꯕꯅ ꯏꯅꯥꯎ ꯅꯤꯄꯥ ꯑꯅꯤꯁꯤ ꯂꯥꯏꯔꯤꯛ ꯂꯥꯏꯁꯨ ꯀꯝꯗꯧ ꯇꯝꯒꯗꯒꯦ, ꯑꯃ ꯑꯃ ꯇꯧꯒꯗꯒꯦ, ꯏꯃꯥ ꯂꯨꯈ꯭ꯔꯥꯕꯤꯅ ꯂꯝꯂꯣꯡꯗ ꯊꯣꯛꯑꯒ ꯐꯧ ꯅꯨꯡ ꯈꯔ ꯇꯥꯏꯔꯨꯔꯒ ꯈꯔ ꯂꯦꯝꯃꯛꯄꯅ ꯑꯩꯈꯣꯏꯕꯨ ꯄꯤꯖ ꯄꯤꯊꯛꯇꯅ ꯇꯧꯔꯒ ꯍꯣꯠꯅꯕꯁꯤꯗ ꯌꯥꯝꯅꯁꯨ ꯅꯤꯡ ꯊꯨꯡꯉꯛꯇꯗꯅ ꯑꯩ ꯀ꯭ꯂꯥꯁ 5 ꯐꯥꯎ ꯇꯝꯖꯔꯝꯃꯒ ꯀ꯭ꯂꯥꯁ 5ꯇꯒꯤ 6 ꯀꯥꯔꯝꯗꯥꯏꯁꯤꯗ 5 ꯐꯥꯎꯗ ꯂꯩꯔꯝꯃꯤ ꯂꯝꯂꯣꯡ ME ꯁ꯭ꯀꯨꯜꯁꯤꯗ꯫ 6ꯇꯒꯤꯗꯤ ꯍꯥꯏ ꯁ꯭ꯀꯨꯜꯗ ꯍꯣꯡꯕꯒꯤ ꯃꯇꯥꯡꯁꯤꯗ ꯃꯤꯡ ꯆꯟꯅꯤꯡꯉꯥꯏ ꯂꯩꯇꯕꯗꯒꯤ ꯑꯩ ꯂꯥꯏꯔꯤꯛ ꯇꯝꯕ ꯇꯣꯛꯈ꯭ꯔꯦ꯫ ꯑꯗꯨꯗꯒꯤꯗꯤ ꯌꯥꯝꯅ ꯀꯔꯤ ꯇꯧꯁꯤꯒꯦ ꯈꯣꯠꯁꯤꯒꯦꯅ ꯁꯨꯝ ꯈꯟꯅ ꯈꯣꯠꯅꯕꯗ ꯑꯩꯈꯣꯏ ꯂꯩꯀꯥꯏꯁꯤꯗꯒꯤ ꯑꯃ ꯑꯩꯒꯤ ꯏꯃꯥꯟꯅꯕ ꯚꯒꯤꯔꯣꯠ ꯍꯥꯏꯅ ꯑꯃ ꯂꯩ, ꯃꯥ ꯐꯨꯔꯤꯠ ꯇꯨꯏ꯫ ꯃꯥꯏ ꯐꯨꯔꯤꯠ ꯇꯨꯐꯝꯁꯤꯗ ꯑꯩꯁꯨ ꯌꯥꯎꯔꯒꯦ, ꯈꯔ ꯅꯣꯡꯃꯒꯤ ꯈꯔ ꯈꯔ ꯐꯪꯉꯗꯤꯅ ꯃꯥꯏ ꯃꯇꯨꯡ ꯏꯜꯂꯒ ꯑꯃ ꯇꯧꯗꯅ ꯎꯔꯤꯄꯣꯛꯀꯤ ꯇꯧꯔꯥꯡꯕꯝ ꯂꯩꯀꯥꯏꯁꯤꯗ ꯂꯩꯔꯤꯕ ꯃꯌꯥꯝꯅꯗꯤ ꯃꯃꯥꯡꯉꯩꯗꯁꯨ ꯍꯧꯖꯤꯛꯁꯨ ꯉꯔꯥꯡ ꯅꯍꯥꯟꯗꯁꯨ ꯂꯩꯈꯤꯗ꯭ꯔꯕꯅꯤ, ꯑꯣꯖꯥ ꯄꯨꯏꯅ ꯍꯥꯏꯅ ꯑꯩꯈꯣꯏꯒꯤ ꯀꯩꯅꯣꯗ ꯌꯥꯁꯇ ꯊꯕꯛ ꯇꯧꯔꯝꯕꯗꯨꯒꯤ ꯃꯣꯏꯒꯤ ꯍꯤꯡꯒꯣꯜ ꯃꯅꯨꯡꯁꯤꯗ ꯐꯨꯔꯤꯠ ꯇꯨꯐꯝ ꯑꯃ ꯂꯩꯔꯝꯗꯅ ꯃꯈꯣꯏꯒꯤꯗꯨꯗ ꯐꯨꯔꯤꯠ ꯇꯨꯕ ꯌꯥꯎꯖꯗꯅ ꯆꯍꯤ 2-3 ꯃꯣꯏꯗ ꯐꯨꯔꯤꯠ ꯇꯨꯕ ꯌꯥꯎꯖꯔꯝꯃꯤ꯫ ꯃꯇꯝꯗꯨꯗ ꯅꯣꯡꯃꯒꯤ ꯃꯈꯥꯏ ꯑꯃ, ꯁꯤꯀꯤ 3, ꯂꯨꯄꯥ 1 ꯐꯪꯕꯗꯨꯅ ꯌꯨꯝꯗ ꯄꯨꯔꯛꯑꯒ ꯏꯃꯥ ꯑꯩꯈꯣꯏꯅ ꯈꯔ ꯑꯆꯥꯄꯣꯠ ꯈꯔ ꯆꯥꯊꯣꯛꯈ꯭ꯔꯒ ꯏꯃꯥꯗ ꯑꯃꯨꯛ ꯄꯤꯔꯒ ꯑꯃꯨꯛ ꯇꯧꯗꯅ ꯀꯟꯅ ꯍꯣꯠꯅꯔꯛꯄꯗꯒꯤ ꯁꯨꯝ ꯂꯥꯛꯄꯗꯒꯤ ꯑꯗꯨꯗꯤ ꯃꯗꯨꯗꯤ ꯊꯥꯃꯟꯈꯔꯦ, ꯅꯨꯡꯉꯥꯏꯇꯦ ꯍꯥꯏꯅ ꯑꯩꯈꯣꯏꯒꯤ ꯆꯤꯡꯃꯩꯔꯣꯡꯒꯤꯗ ꯑꯍꯜ ꯑꯃꯈꯛꯅ ꯐꯨꯔꯤꯠ ꯇꯨꯐꯝ ꯑꯃ ꯍꯥꯡꯉꯦ꯫ ꯃꯅꯤꯄꯨꯔꯒꯤ ꯏꯍꯥꯟ ꯍꯥꯟꯅ ꯗꯣꯟ ꯕꯣꯁꯀꯣ ꯁꯉꯥꯛꯐꯝꯗ ꯂꯩꯔꯤꯕ ꯗꯣꯟ ꯕꯣꯁꯀꯣ ꯁ꯭ꯀꯨꯜ ꯂꯩꯁꯤꯗ ꯁꯥꯇ꯭ꯔ ꯃꯌꯥꯝ ꯇꯝꯕꯒꯤ ꯃꯣꯏꯒꯤ ꯁ꯭ꯀꯨꯜꯒꯤ ꯌꯨꯅꯤꯐꯣꯔꯝ ꯇꯨꯕꯒꯤ, ꯈꯥꯒꯤꯒꯤ ꯇꯨꯕꯩꯁꯦ ꯑꯩꯈꯣꯏꯒꯤ ꯆꯤꯡꯃꯩꯔꯣꯡꯗꯒꯤ ꯅꯤꯉꯣꯜ ꯂꯧꯕ ꯈꯝꯅꯥꯡ ꯂꯩꯔꯛꯇꯒꯤ ꯄꯤꯁꯥ ꯍꯥꯏꯅ ꯑꯍꯜ ꯑꯃ, ꯃꯥꯅ ꯃꯥꯁꯇꯔ ꯑꯣꯏꯔꯒ ꯁꯤ ꯇꯨꯕꯗ ꯑꯩꯈꯣꯏ ꯐꯨꯔꯤꯠ ꯈꯔ ꯈꯔ ꯇꯨꯕ ꯍꯩꯔꯦ ꯍꯥꯏꯗꯅ ꯃꯥꯅ ꯀꯧꯗꯅ ꯃꯥꯒꯤ ꯐꯨꯔꯤꯠ ꯇꯨꯕ ꯌꯥꯎꯈ꯭ꯔꯦ꯫ ꯑꯗꯨꯝ ꯑꯗꯒꯤ ꯇꯧꯗꯅ ꯑꯩꯈꯣꯏ ꯀꯩꯅꯣ, ꯄꯥꯕꯨꯡꯁꯦ ꯗ꯭ꯔꯥꯏꯚꯔ ꯑꯣꯏꯕꯤꯔꯛꯑꯦꯅꯁꯨ ꯇꯥꯛꯄꯤꯀꯣ꯫ ꯑꯗꯨꯅ ꯆꯍꯤ ꯀꯌꯥ, 2000 ꯑꯗꯨꯗꯤ ꯀꯌꯥꯗ? ꯐꯨꯔꯤꯠ ꯇꯨꯔꯝꯕꯗꯒꯤ ꯑꯩꯈꯣꯏꯒꯤ ꯐꯨꯔꯤꯠ ꯇꯨꯐꯝꯁꯤꯗ ꯗ꯭ꯔꯥꯏꯚꯔ ꯃꯌꯥꯝ ꯂꯥꯛꯑꯒ ꯅꯨꯡꯗꯥꯡ ꯋꯥꯏꯔꯝ, ꯅꯨꯡꯗꯥꯡ ꯋꯥꯏꯔꯝꯁꯤ ꯌꯥꯝ ꯄꯨꯜꯂꯛꯑꯦꯕ꯫ ꯑꯗꯨꯗꯩꯗꯤ ꯀꯝꯗꯧꯒꯦ ꯍꯥꯏꯕꯗ ꯃꯣꯏ ꯃꯌꯥꯝꯅ ꯑꯩꯁꯤ ꯅꯨꯡꯁꯤꯕꯤꯗꯅ ꯀꯣꯏꯄꯨ ꯄꯨꯕꯤꯔꯦꯕ꯫ ꯗꯤꯃꯥꯄꯨꯔ ꯆꯠꯄꯒꯤ ꯗ, "ꯑꯁ, ꯀꯣꯏꯔꯨꯁꯦ, ꯗꯤꯃꯥꯄꯨꯔ ꯆꯠꯁꯦ", ꯏꯃꯥ ꯄꯣꯛꯀꯤ ꯀꯣꯏꯗ꯭ꯔꯤꯕ ꯗꯤꯃꯥꯄꯨꯔꯗꯨ ꯃꯣꯏ ꯗ꯭ꯔꯥꯏꯚꯔ ꯃꯌꯥꯝꯗꯨꯅ ꯍꯌꯦꯡꯗꯤ ꯉꯟꯇꯥ ꯅꯪ ꯌꯨꯝꯗꯒꯤ ꯐꯤ ꯀꯩꯅꯣꯅꯕ, ꯁꯨꯞꯅꯕ, ꯑꯗꯨꯗꯒꯤ ꯀꯔꯤ ꯀꯔꯤ ꯑꯃ ꯑꯅꯤꯒ ꯄꯨꯊꯣꯔ, ꯄꯩꯁꯥ ꯅꯨꯡꯁꯥ ꯅꯪ ꯄꯨꯗ꯭ꯔꯁꯨ ꯌꯥꯅꯤ, ꯑꯩꯈꯣꯏ ꯄꯨꯊꯣꯛꯄꯤꯅꯤ, ꯀꯣꯏꯔꯨꯁꯦ ꯍꯥꯏꯅ ꯃꯣꯏ ꯗꯤꯃꯥꯄꯨꯔ ꯌꯦꯡꯍꯟꯅꯦꯅ ꯃꯣꯏ ꯄꯨꯔꯒ ꯃꯣꯏ ꯑꯩꯈꯣꯏ ꯌꯥꯝꯕꯨꯡ ꯑꯃꯨꯁꯅꯥ ꯍꯥꯏꯅ ꯁꯤꯡꯖꯃꯩꯗꯒꯤ ꯑꯃꯈꯛꯅ ꯃꯥꯅ ꯊꯧꯗꯅ ꯈꯣꯠꯇꯅ ꯇꯧꯕꯗꯨꯗ ꯑꯁꯤꯗꯩꯗ ꯑꯃꯨꯛ ꯇꯧꯔꯒ ꯇꯣꯡꯉꯒ ꯑꯩꯈꯣꯏ ꯃꯌꯥꯝꯁꯤ ꯀꯣꯏꯕ ꯆꯠꯂꯦ ꯗꯤꯃꯥꯄꯨꯔꯗ꯫ ꯑꯃ ꯇꯧꯔꯒ ꯗꯤꯃꯥꯄꯨꯔꯗ ꯌꯧꯔꯒ ꯑꯃ ꯇꯧꯗꯅ ꯏꯃꯥ ꯄꯣꯛꯀꯤ ꯆꯠꯂꯨꯗ꯭ꯔꯤꯕ ꯃꯐꯝꯗꯤ ꯔꯦꯟꯒꯥꯁꯤ ꯎꯗꯅ ꯅꯨꯃꯤꯠ ꯅꯤꯅꯤ ꯍꯨꯝꯅꯤꯒꯨꯝꯕ ꯗꯤꯃꯥꯄꯨꯔꯁꯤ ꯀꯣꯏꯔꯒ ꯑꯗꯨꯝ ꯇꯧꯔꯒ ꯂꯥꯛꯑꯒ, ꯂꯥꯛꯄꯗꯒꯤ ꯍꯜꯂꯛꯑꯒ ꯃꯣꯏꯅ, "ꯑꯦ, ꯀꯥꯟꯗꯦ, ꯐꯨꯔꯤꯠ ꯇꯨꯔꯨꯔꯅꯨ, ꯅꯪ ꯍꯦꯟꯗꯃꯦꯟ ꯑꯣꯏꯔꯣ, ꯑꯩꯈꯣꯏ ꯒꯥꯔꯤ ꯇꯝꯕꯤꯔꯅꯦꯅ" ꯃꯣꯏ ꯗ꯭ꯔꯥꯏꯚꯔ ꯃꯌꯥꯝꯅ ꯃꯣꯏꯅ ꯑꯄꯥꯝ ꯑꯄꯥꯝꯕ ꯇꯧꯔ ꯃꯣꯏ ꯒꯥꯔꯤꯁꯤꯡꯗꯨ ꯄꯨ ꯄꯨꯗꯅ ꯌꯥꯈꯤ꯫ ꯑꯗꯨ ꯃꯣꯏ ꯍꯦꯟꯗꯃꯦꯟ ꯒꯥꯔꯤ ꯑꯅꯤ ꯑꯍꯨꯝꯒꯤ ꯑꯗꯨꯝ ꯀꯣꯏꯆꯦꯟ ꯆꯦꯟꯗꯅ ꯑꯗꯨꯝ ꯌꯥꯎꯔꯛꯑꯦꯕ꯫ ꯑꯗꯨ ꯒꯥꯔꯤꯗꯤ ꯌꯥꯝ ꯀꯨꯏꯅ ꯇꯝꯃꯛꯇꯦ, ꯑꯩ ꯆꯍꯤꯃꯨꯛꯇꯪ ꯇꯝꯃꯦ꯫ ꯃꯣꯏꯅ ꯑꯃ ꯑꯃ ꯇꯧꯗꯅ ꯍꯦꯛꯇ ꯃꯤꯒꯤꯗꯤ ꯄꯥ ꯍꯦꯟꯗꯃꯦꯟ ꯂꯩꯁꯦ ꯄꯥꯛ ꯒꯥꯔꯤꯒ ꯊꯧꯍꯟꯗꯦ꯫ ꯑꯩꯍꯥꯛꯀꯤꯗꯤ ꯃꯣꯏꯅ ꯑꯁꯥꯡ ꯑꯁꯥꯡꯕ ꯑꯩꯈꯣꯏ ꯗꯤꯃꯥꯄꯨꯔꯒꯤ ꯌꯧꯔꯝꯗꯥꯏꯒꯤ ꯅꯤꯖꯒꯥ ꯔꯣꯗ ꯍꯦꯛ ꯍꯥꯏꯔꯤꯕ ꯃꯆꯤꯟꯗꯨꯗꯒꯤꯅ ꯗꯤꯃꯥꯄꯨꯔ ꯇꯥꯖꯣ ꯂꯝꯕꯤ ꯆꯨꯝꯗ꯭ꯔꯤꯡ ꯆꯨꯝꯕꯁꯤꯗ ꯏꯁꯇꯥꯔꯤꯡ ꯄꯥꯏꯕ ꯃꯣꯏꯅ ꯇꯝꯕꯤꯗ ꯈꯣꯠꯄꯤꯗꯅ ꯍꯣꯠꯂꯛꯄꯗꯒꯤ ꯆꯍꯤ ꯑꯃ ꯃꯈꯥꯏꯒꯨꯝꯕ ꯐꯥꯔꯀꯥꯟꯁꯤꯗ 1963ꯗ ꯑꯩ ꯂꯥꯏꯁꯦꯟꯁ ꯃꯣꯏꯅ ꯂꯧꯊꯣꯛꯄꯤ꯫ ꯑꯗꯨꯗꯒꯤ ꯑꯗꯨꯝ ꯑꯗꯨꯗꯒꯤ ꯂꯧꯊꯣꯛꯄꯗꯒꯤ ꯒꯥꯔꯤꯗꯤ ꯀꯅꯥꯒꯤꯅꯣ ꯍꯥꯏꯗ ꯑꯩꯈꯣꯏ ꯑꯒꯣꯔꯤ ꯄꯣꯇꯣꯜ ꯍꯥꯏꯅ ꯑꯩꯈꯣꯏꯒꯤ ꯀꯔꯤ ꯑꯩꯈꯣꯏꯒꯤ ꯑꯗꯨꯒ ꯁꯣꯂꯥꯜ ꯍꯥꯏꯅ ꯃꯔꯋꯥꯔꯤ ꯑꯃꯈꯛ ꯂꯩ, ꯃꯕꯥꯅꯤ ꯍꯣꯏ, ꯃꯕꯥꯅꯤꯒꯤ ꯁꯤꯌꯥꯔ ꯇꯧꯕ ꯒꯥꯔꯤ ꯑꯃꯈꯛ ꯂꯩꯔꯝꯃꯦ꯫ ꯑꯗꯨ ꯕꯥꯕꯨ ꯅꯪ ꯃꯁꯤ ꯒꯥꯔꯤ ꯑꯍꯟꯕꯅꯤ, ꯅꯪ ꯃꯁꯤ ꯁꯤ ꯇꯧꯔꯒ ꯅꯪ ꯊꯧꯔꯣ ꯈꯣꯠꯂꯣ ꯍꯥꯏꯗꯅ ꯃꯣꯏꯅ ꯑꯃꯨꯛ ꯇꯧꯗꯅ ꯑꯩꯉꯣꯟꯗ ꯒꯥꯔꯤ ꯑꯃ ꯁꯤꯟꯅꯕꯤꯗꯅ ꯑꯃꯨꯛ ꯇꯧꯗꯅ ꯃꯇꯝ ꯁꯥꯡꯅ ꯗꯤꯃꯥꯄꯨꯔ ꯂꯥꯏꯟꯁꯤꯗ ꯑꯃꯨꯛ ꯇꯧꯗꯅ ꯊꯧꯗꯅ ꯈꯣꯠꯇꯅ ꯄꯨꯟꯁꯤꯁꯤ ꯆꯍꯤ 30ꯃꯨꯛ ꯗꯤꯃꯥꯄꯨꯔ ꯂꯥꯏꯟꯁꯤꯗ꯫ ꯑꯗꯨꯒꯤ ꯃꯔꯛꯁꯤꯗ ꯄꯥꯕꯨꯡꯅ ꯒꯥꯔꯤ ꯊꯧꯔꯤꯕ ꯁꯨꯝ ꯗ꯭ꯔꯥꯏꯚꯔ ꯑꯣꯏꯅ ꯁꯤꯟꯐꯝ ꯄꯨꯕꯤꯔꯤꯉꯩ ꯃꯔꯛꯁꯤꯗ ꯑꯗꯨꯝ ꯁꯥꯟꯅ ꯈꯣꯠꯅꯕꯁꯤꯒꯤ ꯃꯇꯥꯡꯁꯤꯗꯤ ꯑꯗꯨꯗꯤ ꯃꯇꯝꯗꯤ ꯀꯔꯤꯝ ꯐꯪꯈꯤꯗ꯭ꯔꯦ꯫ ꯐꯪꯈꯤꯗ꯭ꯔꯦ꯫ ꯀꯔꯤꯝꯇ ꯑꯗꯨ ꯄꯨꯔꯥ ꯇꯣꯛꯈ꯭ꯔꯦ꯫ ꯃꯣꯏ ꯑꯦꯄꯦꯛꯁꯀꯤ ꯍꯥꯔ ꯒꯨꯗꯥꯎꯟꯁꯤꯒꯤ ꯍꯥꯔ ꯆꯤꯡꯕꯒꯤ ꯗ꯭ꯔꯥꯏꯚꯔ ꯂꯩꯇꯦꯅ ꯃꯣꯏ ꯏꯟꯇꯔꯚ꯭ꯌꯨ ꯑꯃ ꯀꯧꯋꯦ, ꯑꯩꯅ ꯈꯕꯔꯗ ꯊꯦꯡꯅꯔꯨꯔꯦ꯫ ꯑꯗꯩꯗꯤ ꯌꯥꯛꯇ ꯏꯟꯇꯔꯚ꯭ꯌꯨ ꯌꯥꯎꯔꯀꯥꯟꯗ ꯃꯣꯏꯅ ꯈꯟꯕꯤꯗꯅ ꯃꯈꯣꯏꯗꯨꯗ ꯆꯍꯤ 13ꯒꯨꯝꯕ ꯌꯥ 1987, 88ꯀꯤ ꯑꯗꯨꯋꯥꯏꯗꯒꯤ ꯈꯔ ꯇꯧꯔꯝꯃꯒ ꯃꯇꯝ ꯈꯔ ꯃꯣꯏꯗ ꯁꯥꯔꯚꯤꯁ ꯇꯧꯔꯝꯃꯒ ꯑꯗꯨꯗꯩꯗꯤ ꯃꯣꯏꯗꯤ ꯁꯦꯃꯤ ꯒꯣꯔꯃꯦꯟꯅꯤ, ꯄꯦꯟꯁꯤꯟꯁꯨ ꯂꯩꯇꯦ, ꯇꯧꯗꯦ ꯈꯣꯠꯇꯦ ꯍꯥꯏꯅ ꯇꯣꯂꯣꯞꯁꯨ ꯆꯥꯡ ꯅꯥꯏꯅ ꯄꯤꯕꯣꯏ ꯄꯤꯗꯕꯣꯏ ꯇꯧꯕꯗ ꯇꯣꯛꯊꯣꯔꯛꯑꯒ ꯃꯣꯏꯗꯒꯤ ꯈꯔ ꯇꯧꯔꯒ ꯄꯩꯁꯥ ꯈꯔ ꯑꯐꯪꯕꯗꯨꯅ ꯁꯟ ꯂꯩꯔꯒ ꯑꯩꯒ ꯃꯃꯥꯡꯗꯒꯤ ꯑꯩꯒꯤ ꯁꯥꯟꯅꯕꯒꯤ ꯅꯤꯡꯁꯤꯡꯉꯛꯇꯅ ꯁꯟ ꯂꯣꯏꯔꯒ ꯌꯥꯛꯁꯤ ꯑꯃ ꯇꯧꯗꯅ ꯈꯨꯃꯟ ꯂꯝꯄꯥꯛꯁꯦ ꯁꯖꯤꯛ ꯐꯥꯜꯂꯒ ꯃꯇꯝꯁꯤꯗꯗꯤ ꯄꯥꯕꯨꯡꯗꯤ ꯆꯍꯤꯗꯤ ꯀꯌꯥꯃꯨꯛ ꯁꯨꯕꯤꯔꯦ? ꯍꯥꯏꯗꯤ ꯃꯇꯝꯗꯨꯗ ꯆꯍꯤ 58, 60ꯃꯨꯛ ꯍꯥꯏꯗꯨꯅꯤ꯫ ꯑꯗꯨꯅ ꯆꯍꯤ 2006ꯇꯅꯦꯕ ꯄꯥꯕꯨꯡꯅ ꯍꯧꯖꯤꯛ ꯔꯤꯇꯥꯌꯔ ꯇꯧꯔꯤꯁꯤꯀꯣ? ꯑꯗꯨꯅꯦ, 2006ꯁꯤꯗ ꯑꯗꯨꯗꯩꯗꯤ ꯊꯣꯛꯂꯛꯑꯒ 2006ꯇꯒꯤꯗꯤ ꯑꯩꯅ ꯈꯨꯃꯟꯁꯤꯗ ꯊꯣꯛꯎꯕꯗ ꯁꯖꯤꯛ ꯐꯥꯟ ꯆꯠꯄ ꯀꯩꯗꯧꯕ ꯌꯥꯏꯔ ꯃꯣꯏꯒꯤ ꯚꯦꯇꯔꯟ ꯀꯥꯡꯕꯨꯁꯤ ꯊꯦꯡꯅꯔꯨꯕꯅꯦ ꯍꯥꯏꯕ꯫ ꯑꯗꯨ ꯂꯥꯏꯕꯛ ꯑꯗꯨꯝ ꯀꯩ ꯍꯥꯏꯇꯥꯔꯦ, ꯉꯁꯥꯏꯒꯤ ꯑꯩꯈꯣꯏꯒꯤ ꯎꯅꯁꯦꯅ ꯆꯪꯉꯨꯕꯗꯤ ꯑꯗꯨꯗꯩꯗ ꯊꯦꯡꯅꯔꯨꯕꯗ ꯑꯩꯈꯣꯏ ꯌꯥꯝ ꯅꯨꯡꯁꯤꯕ ꯑꯉꯥꯡ ꯑꯩꯈꯣꯏ ꯀ꯭ꯋꯥꯀꯩꯊꯦꯜꯗꯒꯤ ꯇꯣꯟꯗꯣꯟ ꯁꯅꯥ ꯍꯥꯏꯅ ꯑꯃ ꯊꯋꯥꯏ ꯌꯥꯝ ꯌꯥꯎꯖꯕ ꯁꯥꯟꯅꯕꯁꯤ ꯇꯥꯔꯀꯦꯁꯣꯔ ꯍꯥꯏꯅ ꯑꯍꯟꯁꯤꯒꯤ ꯃꯈꯥꯗ ꯂꯩꯔꯝꯕꯅꯤ꯫ ꯃꯥꯅ ꯑꯁ ꯃꯥꯃ ꯅꯪ ꯀꯩꯅꯣ ꯇꯧꯔꯣ, ꯄꯩꯁꯥ ꯅꯨꯡꯁꯥ ꯂꯩꯇ꯭ꯔꯁꯨ ꯑꯩ ꯄꯨꯊꯣꯛꯀꯦ, ꯅꯪꯅ ꯇꯧꯔꯤꯕ ꯁꯖꯤꯛ ꯐꯥꯟꯕ, ꯅꯪꯅ ꯋꯥꯀꯤꯡ ꯆꯠꯄ ꯎꯔꯒ ꯑꯩ ꯌꯥꯝ ꯅꯨꯡꯉꯥꯏꯇꯦ, ꯑꯩ ꯄꯩꯁꯥ ꯅꯨꯡꯁꯥ ꯋꯥꯠꯂꯁꯨ ꯑꯩꯈꯣꯏ ꯚꯦꯇꯔꯟꯈꯩꯁꯤꯗ ꯌꯥꯎꯔꯣ ꯍꯥꯏꯅ ꯑꯃꯨꯛ ꯆꯤꯡꯁꯤꯟꯗꯅ ꯑꯃꯨꯛ ꯇꯧꯅ 2006ꯇꯒꯤ ꯌꯥꯎꯈꯤ꯫ ꯑꯃꯨꯛ ꯇꯧꯗ 2006ꯇꯒꯤ ꯌꯥꯎꯔꯒ 2006ꯁꯤ ꯑꯩꯈꯣꯏꯒꯤ ꯅꯦꯁꯅꯦꯜꯁꯤ ꯌꯥꯎꯔꯦ꯫ ꯀꯩꯅꯣ ꯌꯥꯎꯔꯦ, ꯁ꯭ꯇꯦꯠ ꯂꯦꯚꯦꯜꯁꯤ ꯀꯝꯄꯤꯇꯤꯁꯟꯁꯤ ꯌꯥꯎꯔꯒ ꯈꯜꯂꯦ꯫ ꯈꯜꯂꯒ ꯑꯃꯨꯛ ꯀꯩꯅꯣꯗ ꯏꯟꯗꯤꯌꯥꯒꯤ ꯑꯣꯏꯅ ꯑꯩꯈꯣꯏꯒꯤ ꯕꯦꯡꯒ꯭ꯂꯣꯔꯗ ꯇꯥꯕꯁꯦ ꯑꯦꯁꯤꯌꯥꯒꯤ ꯑꯣꯏꯅ ꯃꯁꯤ ꯑꯩꯈꯣꯏꯒꯤ ꯇꯥꯏꯌꯦꯕ ꯕꯦꯡꯒ꯭ꯂꯣꯔꯗ꯫ ꯑꯗꯣ ꯑꯩꯅ ꯆꯠꯅꯅꯕ ꯃꯇꯝꯁꯤꯗ ꯄꯩꯁꯥ ꯅꯨꯡꯁꯥꯁꯨ ꯂꯩꯇꯕ, ꯑꯩꯒꯤ ꯏꯌꯥꯝꯕ ꯑꯃ ꯂꯩꯇꯕꯗꯒꯤ ꯃꯗꯨꯒꯤ ꯆꯍꯤꯗꯨ ꯅꯦꯁꯅꯦꯜꯒꯤ ꯆꯠꯍꯧꯗ꯭ꯔꯦ꯫ ꯑꯗꯩ 2007ꯁꯤꯗ ꯃꯣꯏꯅ ꯑꯃꯨꯛꯁꯨ ꯈꯟꯕꯤꯔꯦ꯫ 2007ꯁꯤꯗ ꯈꯟꯕꯗꯒꯤꯗꯤ ꯔꯥꯖꯁꯊꯥꯟꯒꯤ ꯖꯣꯏꯄꯨꯔ ꯍꯥꯏꯗꯨꯗ ꯇꯥꯏ꯫ ꯑꯗꯨꯗ ꯁꯥꯟꯅꯔꯨꯏ꯫ ꯑꯗꯨꯗ ꯁꯥꯟꯅꯔꯨꯕꯁꯨ ꯀꯝꯗꯧꯒꯦ ꯍꯥꯏꯕꯗ, ꯑꯍꯥꯟꯕ ꯆꯠꯄꯅꯤꯅ, ꯃꯤꯔꯛꯇꯨꯗꯤ ꯏꯍꯥꯟ ꯍꯥꯟꯅ ꯆꯠꯄ, ꯆꯦꯟꯕꯨꯗꯤ ꯆꯦꯜꯂꯨꯕ, ꯆꯣꯡꯉꯨꯕ ꯈꯣꯠꯂꯨꯕ ꯇꯧꯕ, ꯑꯗꯨꯒ ꯂꯥꯏꯕꯛ ꯊꯤꯕ ꯑꯃꯅ ꯀꯝꯗꯧꯒꯦ ꯍꯥꯏꯕꯗ, ꯃꯈꯣꯏꯗꯤ ꯁꯥꯟꯅꯕ ꯃꯐꯝꯗꯨ ꯅꯥꯇꯩ ꯆꯥꯕ ꯃꯐꯝ ꯄꯤꯗꯕ, ꯃꯣꯏ ꯌꯨꯅꯤꯚꯔꯁꯤꯇꯤꯒꯤ ꯒ꯭ꯔꯥꯎꯟ ꯑꯃ ꯂꯩꯔꯝꯗꯨꯅ ꯅꯣꯡꯒꯤ ꯚꯥꯔꯤ ꯆꯨꯗꯅ ꯂꯩꯈꯣꯝ ꯂꯩꯅꯥꯡ ꯃꯔꯛꯇꯨꯗ ꯂꯝꯖꯦꯟ ꯆꯦꯜꯂꯨꯕꯗꯨꯗ ꯑꯩꯈꯣꯏꯅ ꯈꯪꯗꯕꯅꯤꯅ ꯂꯝꯖꯦꯟ ꯆꯦꯟꯕꯗꯣ, ꯑꯁ, 100 ꯆꯦꯟꯕꯁꯤꯗꯤ ꯑꯩꯈꯣꯏꯒꯤ ꯀꯩꯅꯣꯁꯦ, ꯈꯣꯡꯎꯞ ꯌꯣꯠꯄꯤ ꯊꯥꯕꯒ ꯑꯗꯨ ꯎꯞꯄꯒ ꯆꯦꯟꯒꯗꯕꯅꯤ ꯍꯥꯏꯅ, ꯑꯗꯨ ꯎꯞꯁꯜꯂ ꯆꯦꯜꯂꯨꯗꯗꯤ ꯂꯩꯈꯣꯝ ꯃꯌꯥꯝꯅ ꯄꯛꯁꯟꯗꯅ, ꯑꯣ, ꯁ꯭ꯄꯥꯏꯛꯁꯤ꯫ ꯁ꯭ꯄꯥꯏꯛꯁꯤ ꯇꯧꯔꯒ ꯂꯩꯈꯣꯝ ꯃꯔꯛꯇ ꯆꯦꯜꯂꯨꯗ ꯌꯥꯗꯕꯗꯒꯤ ꯑꯃꯨꯛ ꯇꯧꯗꯅ ꯑꯩ ꯀꯩꯁꯨꯝ ꯑꯝꯇ ꯂꯧꯔꯛꯈꯤꯗ꯭ꯔꯦ ꯃꯗꯨ꯫ ꯑꯗꯨ ꯍꯜꯂꯛꯄꯗ ꯑꯗꯣ ꯅꯨꯡꯉꯥꯏꯇꯗꯅ ꯄꯥꯕꯨꯡ, ꯀꯩꯅꯣꯝꯇ ꯈꯪꯖꯍꯧꯒꯦ꯫ ꯍꯧꯖꯤꯛꯀꯤ ꯄꯥꯕꯨꯡ ꯍꯧꯖꯤꯛꯀꯤ ꯃꯇꯝꯁꯤꯗ ꯁꯥꯟꯅꯕꯒꯤ ꯑꯩꯈꯣꯏ ꯈꯨꯃꯟ ꯂꯝꯄꯥꯛꯁꯤꯗ ꯄꯥꯕꯨꯡꯒ ꯌꯥꯝ ꯅꯨꯡꯁꯤꯖꯕ ꯍꯥꯏꯇꯥꯔꯦ, ꯉꯁꯥꯏꯒꯤ ꯄꯨꯁꯤꯟꯕꯤꯔꯒꯦꯀꯣ, ꯚꯦꯇꯔꯦꯟꯒꯤ ꯀꯩꯅꯣꯁꯤꯗ꯫ ꯑꯗꯣ ꯄ꯭ꯔꯦꯛꯇꯤꯁꯀꯨꯝꯕ ꯀꯩꯒꯨꯝꯕꯁꯤꯗꯤ ꯀꯃꯥꯏꯅ ꯇꯧꯕꯤꯒꯦ? ꯑꯗꯨꯝ ꯅꯨꯡꯇꯤꯒꯤ ꯇꯧꯕꯤꯕ꯭ꯔꯥ ꯈꯨꯃꯟ ꯂꯝꯄꯥꯛꯇ ꯆꯠꯂꯒ? ꯈꯨꯃꯟ ꯂꯝꯄꯥꯛꯁꯤꯗꯤ ꯑꯗꯨꯝ ꯀꯩꯅꯣ ꯇꯧꯗ ꯊꯕꯛ ꯂꯩꯔꯒꯗꯤ ꯂꯩꯈꯔꯦ, ꯂꯩꯇ꯭ꯔꯗꯤ ꯍꯧꯖꯤꯛꯁꯨ, ꯍꯧꯖꯤꯛ ꯐꯥꯎꯗ ꯑꯗꯨꯝ ꯑꯌꯨꯛꯀꯤꯁꯤ ꯅꯣꯡ ꯆꯤꯡ ꯆꯨꯗ꯭ꯔꯗꯤ ꯍꯧꯖꯤꯛꯁꯨ ꯑꯌꯨꯛ ꯉꯟꯇꯥ ꯑꯗꯨꯝ ꯂꯝꯖꯦꯟ ꯃꯇꯝ ꯍꯥꯏꯕ ꯂꯩꯇ꯭ꯔꯦꯕ꯫ ꯃꯇꯝ ꯂꯩꯇꯦ꯫ ꯑꯌꯨꯛꯀꯤ ꯑꯃꯨꯛ ꯅꯨꯡꯗꯥꯡ ꯋꯥꯏꯔꯝꯁꯦ ꯑꯃꯨꯛ ꯆꯠꯂꯦꯕ ꯈꯨꯃꯟꯁꯦ꯫ ꯑꯗꯨ ꯃꯣꯏꯕꯨ ꯀꯣꯆ, ꯄꯥꯕꯨꯡ ꯍꯣꯏꯕꯨ ꯀꯣꯆ ꯇꯧꯕꯤꯕ, ꯑꯗꯒꯤ ꯑꯩꯈꯣꯏꯒꯤ ꯁꯣꯝꯗ ꯂꯥꯛꯆꯅꯤꯡꯉꯤꯁꯤꯅ ꯑꯩꯈꯣꯏꯒꯤ ꯉꯁꯥꯏꯒꯤ ꯆꯤꯟꯖꯥꯛꯀꯤꯁꯨꯀꯣ, ꯆꯥꯕ ꯊꯛꯄꯒꯨꯝꯕ ꯀꯩꯒꯨꯝꯕꯒꯤ ꯗꯥꯏꯠꯀꯤ ꯃꯇꯥꯡꯁꯤꯗ ꯑꯗꯨꯝ ꯍꯥꯏꯕꯤꯔꯣ, ꯑꯗꯨꯕꯨꯗꯤ ꯃꯣꯏ ꯑꯈꯪꯕ ꯍꯥꯟꯅ ꯑꯩꯈꯣꯏꯒꯤ ꯁꯥꯟꯅꯔꯛꯄ ꯍꯧꯖꯤꯛ ꯑꯣꯖꯥ ꯇꯥꯔꯀꯦꯁꯣꯔ ꯍꯥꯏꯁꯦ, ꯃꯣꯏꯁꯤꯅ ꯂꯩꯔꯝꯃꯦ, ꯃꯣꯏ ꯑꯍꯟ ꯃꯉꯥ ꯇꯔꯨꯛ, ꯑꯩꯈꯣꯏ ꯗꯥꯃꯨ ꯒꯥꯏꯅ, ꯑꯣꯖꯥ ꯗꯥꯃꯨ ꯒꯥꯏꯅ ꯈꯥꯉꯦꯝꯄꯜꯂꯤꯗꯒ ꯃꯣꯏ ꯌꯥꯝ ꯂꯩꯔꯝꯃꯦ꯫ ꯃꯣꯏ ꯃꯌꯥꯝꯅ, "ꯑꯦꯁ ꯕꯥꯕꯨ, ꯅꯪꯗꯤ ꯅꯁꯥꯁꯨ ꯐꯕꯅꯤ, ꯀꯩꯗꯧꯔꯒꯦ? ꯆꯥꯕꯗꯤ ꯅꯪ ꯀꯩꯁꯨ ꯍꯥꯏꯗ꯭ꯔꯁꯨ ꯌꯥꯅꯤ, ꯁꯥꯟꯅꯕꯗꯤ ꯁꯨꯝ ꯆꯦꯟꯒꯗꯕꯅꯤ, ꯂꯝꯁꯥꯡ ꯆꯦꯟꯒꯦ, ꯅꯪ ꯃꯔꯥꯊꯣꯟ ꯌꯥꯎꯔ ꯆꯦꯟꯒꯦ ꯍꯥꯏꯔꯒꯅ ꯈꯨꯅꯤꯡꯅ ꯊꯥꯔꯒ ꯆꯦꯟꯒꯗꯕꯅꯤ, ꯑꯗꯨꯒ 100 ꯆꯦꯟꯒꯦ ꯍꯥꯏꯔꯒꯅ ꯈꯨꯃꯥꯡꯅ ꯊꯥꯔ ꯆꯦꯟꯒꯗꯕꯅꯤ, ꯑꯗꯨꯒꯤ 200 ꯆꯦꯟꯒꯦ ꯍꯥꯏꯔꯒ ꯈꯨꯃꯥꯡꯅ ꯊꯥꯔ ꯆꯦꯟꯒꯗꯕꯅꯤ, ꯁ꯭ꯄꯤꯠꯇ ꯅꯈꯨꯠꯇꯨ ꯍꯥꯏꯔꯒ" ꯒꯥꯏꯅ ꯃꯣꯏꯅ ꯈꯣꯡꯀꯥꯞꯀꯥꯁꯦ ꯇꯥꯛꯄꯤꯗꯅ, ꯌꯦꯠꯅ ꯍꯧꯒꯦꯔꯥ ꯑꯣꯏꯅ ꯍꯧꯒꯦꯔꯥ ꯒꯥꯏꯗꯅ ꯃꯈꯣꯏꯅ ꯑꯃ ꯇꯧꯔꯒ ꯇꯝꯕꯤꯔꯛꯑꯦꯕ ꯌꯥꯝ ꯐꯖꯅ ꯑꯣꯖꯥ ꯇꯥꯔꯀꯦꯁꯣꯔꯁꯤꯅ꯫ ꯑꯗꯨꯗꯒꯤ ꯃꯊꯪ ꯃꯊꯪꯁꯦ ꯇꯧꯔꯛꯇꯅ ꯃꯈꯣꯏꯅ ꯑꯩꯕꯨ ꯌꯥꯝꯅ ꯊꯥꯒꯠꯇꯅ ꯇꯧꯕꯤ꯫ ꯑꯗꯨꯕꯨ ꯑꯣꯜꯂꯛꯄ ꯆꯍꯤꯗ, ꯑꯗꯨꯗ ꯂꯧꯔꯛꯇ꯭ꯔꯁꯨ ꯑꯣꯜꯂꯛꯄ 2000 ꯀꯩꯅꯣꯁꯤꯗ, 10ꯁꯤꯗ ꯑꯩ ꯀꯩꯅꯣꯗ, ꯆꯦꯟꯅꯥꯏꯗ ꯇꯥꯏꯌꯦꯕ꯫ ꯇꯥꯃꯤꯜ ꯅꯥꯗꯨꯁꯤꯗ꯫ ꯑꯗꯩꯗꯤ ꯇꯥꯃꯤꯜ ꯅꯥꯗꯨꯁꯤ ꯇꯥꯕꯗꯤ, ꯇꯥꯃꯤꯜ ꯅꯥꯗꯨꯁꯤ ꯁꯥꯟꯅꯕ ꯀꯥꯟꯗꯗꯤ ꯒꯣꯜ ꯑꯅꯤꯒ ꯁꯤꯜꯚꯔ ꯑꯃꯒ ꯂꯧꯔꯛꯑꯦꯕ꯫ ꯑꯩꯈꯣꯏ 100 ꯃꯤꯇꯔ, 100 ꯃꯤꯇꯔ ꯑꯃ, ꯑꯗꯨ 200 ꯑꯃ ꯂꯧꯔꯛꯑꯦꯕ꯫ ꯑꯗꯨꯒ 400ꯇꯅ ꯀꯩꯅꯣꯗꯅ ꯂꯧꯈꯤꯗ꯭ꯔꯦꯕ꯫ ꯁꯤꯜꯚꯔ ꯑꯣꯏꯅ ꯂꯧꯈ꯭ꯔꯦ꯫ ꯁꯤꯜꯚꯔ ꯑꯣꯏꯅ ꯂꯧꯔꯦ꯫ ꯑꯗꯨꯒꯤ ꯃꯊꯪꯗ ꯑꯃꯨꯛ ꯆꯥꯟꯗꯤꯒꯔ ꯆꯠꯂꯦ꯫ ꯆꯥꯟꯗꯤꯒꯔꯁꯤ ꯆꯠꯀꯥꯟꯁꯤꯗꯁꯨ ꯀꯝꯗꯧꯒꯦ ꯍꯥꯏꯕꯗ, ꯃꯗꯨꯗꯤ ꯒꯣꯜ ꯑꯃꯒ ꯀꯩꯅꯣ, ꯁꯤꯜꯚꯔ ꯑꯃꯒ ꯂꯧꯔꯛꯄꯅꯤ꯫ ꯂꯩꯁꯤ ꯅꯥꯗꯅ ꯀꯔꯤꯝ ꯆꯥ ꯌꯥꯗꯗꯅ, ꯂꯩ ꯅꯥꯔꯛꯇꯅ ꯑꯩ ꯅꯨꯃꯤꯠ ꯍꯨꯝꯅꯤ ꯃꯔꯤꯅꯤꯒꯨꯝꯕꯁꯤ ꯂꯩ ꯅꯥꯗꯅ, ꯀꯔꯤꯒꯨꯝꯕ ꯏꯁꯤꯡ ꯊꯛꯐꯥꯎꯗ ꯊꯨꯞꯇꯅ, ꯑꯃ ꯇꯧꯗꯅ ꯆꯥ ꯊꯛꯇꯅ ꯌꯥꯝ ꯋꯥꯅ ꯂꯦꯟꯈꯤ ꯆꯥꯟꯗꯤꯒꯔ ꯆꯠꯄꯁꯦ꯫ ꯑꯗꯨꯒꯤ ꯃꯊꯪ ꯑꯃꯨꯛ ꯊꯣꯛꯂꯛꯑꯒ ꯁꯥꯟꯅꯕꯁꯤꯅ ꯀꯩꯅꯣꯗ, ꯀꯔꯤ, ꯆꯦꯟꯅꯥꯏꯒꯤ ꯀꯣꯝꯕꯦꯇꯣꯔ ꯍꯥꯏꯁꯦ꯫ ꯆꯦꯟꯅꯥꯏꯒꯤ ꯀꯣꯝꯕꯦꯇꯣꯔ ꯍꯥꯏꯅ ꯑꯩꯈꯣꯏꯒꯤ ꯀꯩꯅꯣ, ꯔꯥꯃꯦꯁꯣꯔꯒ ꯂꯥꯏꯁꯪ ꯂꯩꯔꯤꯁꯦ, ꯁꯤꯒꯤ ꯃꯅꯥꯛꯇ ꯀꯣꯝꯕꯦꯇꯣꯔ ꯍꯥꯏꯅ ꯑꯃ ꯂꯩꯔꯝꯃꯦ꯫ ꯌꯥꯝ ꯐꯖꯕ ꯁꯤꯇꯤꯅꯦ꯫ ꯕ꯭ꯔꯤꯇꯤꯁꯅ ꯁꯦꯝꯃꯝꯃꯦꯅ ꯀꯜꯀꯇꯥꯒꯨꯝꯕꯅꯦ꯫ ꯑꯟꯗꯔꯒ꯭ꯔꯥꯎꯟ ꯃꯥꯔꯀꯦꯇꯤꯡꯒ ꯌꯥꯝ ꯂꯩꯌꯦꯕ ꯃꯅꯨꯡꯗꯣ꯫ ꯑꯩ ꯀꯣꯏꯆꯠ ꯆꯠꯂꯒ ꯌꯦꯡꯉꯦ꯫ ꯑꯩꯈꯣꯏꯁꯤ ꯃꯃꯥꯡꯉꯩꯗꯒꯤ ꯗ꯭ꯔꯥꯏꯚꯔ ꯑꯣꯏꯅꯕꯅꯤꯅ ꯇꯥꯎꯟ ꯃꯅꯨꯡ ꯀꯜꯀꯇꯥ ꯈꯪꯗꯦ, ꯑꯗꯨꯗꯒꯤ ꯒꯨꯍꯥꯇꯤ ꯈꯪꯗꯦ, ꯐꯥꯎ ꯐꯥꯎꯗꯅ ꯀꯣꯏꯆꯠ ꯀꯣꯏꯆꯠ ꯗ꯭ꯔꯥꯏꯚꯔꯅꯤꯅ ꯄꯨꯡꯆꯠ ꯆꯠꯂꯛꯄꯅꯤꯅ ꯑꯩꯈꯣꯏ ꯑꯀꯤ ꯇꯨꯖꯨꯡꯕꯁꯦ ꯑꯝꯇ ꯂꯩꯈꯤꯗꯦ ꯍꯥꯏꯕ꯫ ꯑꯃ ꯇꯧꯗꯅ ꯌꯥꯝ ꯀꯟꯅ ꯍꯣꯠꯅꯔꯦ꯫ ꯑꯗꯨꯗꯤ ꯃꯊꯪ ꯃꯊꯪ ꯁꯨꯝ ꯁꯥꯟꯅꯔꯛꯇꯨꯅ ꯀꯨꯝꯁꯤꯁꯨ ꯇꯧꯗ꯭ꯔꯦ, ꯍꯥꯀꯨꯝꯁꯨ ꯇꯧꯗ꯭ꯔꯦ, ꯃꯊꯪ ꯃꯊꯪ ꯁꯨꯝ ꯇꯧꯈꯤꯗꯕꯅꯤ꯫ ꯀꯣꯚꯤꯗꯁꯤꯅ 2020ꯒꯤꯁꯤꯗ ꯈꯨꯃꯟ ꯂꯝꯄꯥꯛꯁꯤꯗ ꯅꯦꯁꯅꯦꯜꯒꯤ ꯑꯃ ꯏꯟꯗꯤꯌꯥꯒꯤ ꯑꯣꯏꯅ ꯃꯅꯤꯄꯨꯔꯗ ꯄꯨꯔꯛꯇꯅ ꯃꯗꯨ ꯁꯥꯟꯅꯈꯤ, ꯃꯗꯨꯗꯩꯗ ꯒꯣꯜ ꯑꯍꯨꯝ ꯂꯧꯍꯧꯋꯤ꯫ ꯃꯁꯤꯅꯤ ꯁꯥꯟꯅꯕ ꯍꯥꯏꯁꯦ꯫ ꯄꯥꯕꯨꯡꯁꯦ, ꯃꯔꯛꯁꯤꯗ ꯑꯩꯈꯣꯏꯒꯤ ꯒꯣꯜꯁꯦ ꯑꯗꯨꯝ ꯑꯗꯨꯗꯒꯤꯗꯤ ꯂꯦꯞꯇꯅ ꯂꯦꯞꯇꯅ 2010ꯗꯩꯗꯤ ꯑꯗꯨꯝ ꯂꯧꯖꯔꯦ꯫ ꯂꯦꯞꯇꯅ ꯂꯧꯕꯤꯔꯛꯑꯦꯅ ꯍꯥꯏꯖꯩꯕ꯫ ꯑꯗꯨꯗ 2012ꯁꯤꯗ 12ꯁꯤꯗ ꯃꯣꯏ ꯑꯃ ꯈꯜꯂꯦ꯫ ꯑꯦꯁꯤꯌꯥꯒꯤ ꯑꯃ ꯈꯟꯕꯁꯤꯗ ꯑꯩꯍꯥꯛꯁꯤ ꯑꯩꯕꯨ ꯂꯥꯏꯔꯤꯛ ꯂꯥꯏꯁꯨ ꯇꯥꯛꯄꯤꯔꯝꯕ ꯑꯩꯈꯣꯏꯒꯤ ꯁꯤꯗ ꯂꯩꯈꯤꯗ꯭ꯔꯦ, ꯍꯥꯟꯅꯗꯤ DC ꯑꯣꯏꯔꯝꯕꯅꯤ, ꯑꯃꯤꯔ ꯇꯣꯝꯕꯤꯅ ꯑꯍꯜ ꯑꯃ ꯂꯩꯔꯝꯃꯦ꯫ ꯌꯥꯝ ꯐꯕ ꯑꯍꯜꯅꯤ, DC ꯑꯣꯏꯔꯝꯕꯅꯤ ꯃꯥ꯫ ꯃꯉꯣꯟꯗ ꯄ꯭ꯔꯥꯏꯚꯦꯠ ꯇꯝꯕꯅꯦ꯫ ꯑꯗꯨ ꯃꯉꯣꯟꯗ ꯄ꯭ꯔꯥꯏꯚꯦꯠ ꯇꯝ ꯀꯥꯟꯗ ꯁꯨꯝ ꯃꯥꯅ ꯋꯥꯔꯤ ꯁꯥꯗꯅ ꯑꯩꯈꯣꯏ ꯏꯟꯗꯤꯌꯥꯒꯤ ꯄꯔꯥ ꯅꯨꯡꯂꯥ ꯈꯔ ꯇꯥꯛꯄꯤꯕ ꯈꯣꯠꯄꯤꯕ ꯍꯦꯟ ꯇꯦꯟ ꯈꯔ ꯇꯧꯕꯅꯦ꯫ ꯑꯗꯨꯗꯒꯤ ꯃꯄꯥꯟ ꯂꯝꯒꯤ ꯈꯔ ꯇꯥꯛꯄꯁꯤꯗ ꯀꯝꯗꯧꯒꯦꯗ, ꯆꯩꯅꯥꯒꯤꯒꯁꯦ ꯈꯔ ꯈꯔ ꯇꯥꯛꯄꯤꯗꯅ, ꯆꯩꯅꯥꯒ ꯑꯩꯈꯣꯏꯒꯤ ꯇꯥꯏꯋꯥꯟꯒꯤ ꯈꯠꯅꯔꯤꯁꯤꯒꯤ ꯋꯥꯔꯤꯒ ꯃꯥ ꯂꯤꯗꯅ ꯇꯧꯕꯗꯒꯤ ꯃꯥꯅ ꯇꯥꯏꯋꯥꯟꯗ ꯑꯗꯨꯒꯨꯝꯕ 100 ꯋꯥꯔꯜ ꯍꯥꯏꯕ ꯕꯤꯜꯗꯤꯡ ꯑꯃ ꯂꯩꯕꯅꯤ, ꯅꯣꯏ ꯍꯌꯦꯡꯋꯥꯏ ꯀꯔꯤꯒꯨꯝꯕ ꯅꯣꯏꯅ ꯆꯠꯄ ꯈꯣꯠꯄ ꯂꯩꯔꯗꯤ ꯃꯗꯨ ꯌꯦꯡꯉꯨ ꯈꯣꯠꯂꯨ, ꯌꯥꯝ ꯐꯖꯕꯅꯦꯅ ꯃꯥꯅ ꯇꯝꯈꯤꯗ ꯑꯩꯁꯦ ꯃꯪ ꯑꯣꯏ ꯍꯥ ꯑꯣꯏ ꯃꯗꯨ ꯑꯗꯨꯝ ꯈꯟꯈꯤꯑꯕ꯫ ꯑꯗꯨ ꯈꯟꯕꯗ ꯍꯧꯖꯤꯛꯀꯤ 2012ꯁꯤꯗ ꯃꯣꯏꯅ ꯇꯥꯏꯄꯩ ꯍꯥꯏꯌꯦ, ꯇꯥꯏꯋꯥꯟꯕꯨ ꯍꯥꯏꯗꯦ ꯃꯣꯏꯗꯤ꯫ ꯇꯥꯏꯄꯩ꯫ ꯇꯥꯏꯄꯩ ꯁꯤꯇꯤ ꯍꯥꯏꯌꯦ꯫ 17 ꯑꯦꯁꯤꯌꯥꯁ ꯃꯥꯁꯇꯔ, ꯀꯩꯅꯣ, ꯆꯦꯝꯄꯤꯌꯟꯁꯤꯞ ꯍꯥꯏꯕꯅꯦꯕꯀꯣ, ꯑꯩꯈꯣꯏꯒꯤ ꯑꯦꯁꯤꯌꯥꯒꯤ ꯑꯣꯏꯅ꯫ ꯑꯦꯁꯤꯌꯥꯒꯤ ꯑꯣꯏꯅ ꯑꯗꯨꯗ ꯇꯧꯋꯦ꯫ ꯃꯁꯤ ꯀꯝꯗꯧꯒꯦꯗ ꯌꯥꯝ ꯅꯨꯡꯉꯥꯏꯕ, ꯒꯣꯜ ꯑꯍꯨꯝꯗꯤ ꯂꯧꯅꯦꯅ ꯈꯟꯖꯕ꯫ ꯑꯗꯩꯗ ꯂꯥꯏꯕꯛ ꯊꯤꯕꯅꯤꯅ ꯑꯩꯈꯣꯏꯒꯤ ꯃꯅꯤꯄꯨꯔꯒꯤ ꯁꯤꯜꯂꯤꯕ ꯂꯥꯡꯉꯤꯕꯁꯦ ꯌꯥꯝꯅ ꯍꯩꯊꯣꯏ ꯁꯤꯡꯊꯣꯏꯕ ꯋꯥꯠꯂꯦꯕ꯫ ꯀꯔꯤꯗꯒꯤꯅꯣ ꯍꯥꯏꯕꯗ, ꯀꯔꯤꯅꯣ ꯃꯤ ꯑꯥꯗꯒꯤ ꯃꯣꯏꯅ ꯂꯩꯔꯤꯕ ꯃꯄꯥꯟꯒꯤ ꯑꯩꯈꯣꯏꯒꯤ ꯏꯟꯗꯤꯌꯥꯒꯤ ꯂꯩꯔꯤꯗꯨꯅ ꯍꯥꯏꯔꯛꯇꯅ ꯇꯧꯋꯦꯕ꯫ ꯃꯣꯏꯅ ꯍꯪꯉꯨꯗꯦꯕ꯫ ꯑꯗꯩꯗ ꯑꯩꯈꯣꯏꯗꯤ ꯊꯧꯁꯥꯗꯕꯅꯤ, ꯃꯣꯏ ꯄꯩꯁꯥ ꯈꯥꯏꯌꯨ ꯈꯥꯏꯌꯨ ꯍꯥꯏꯗꯨꯗ ꯑꯗꯨꯝ ꯈꯥꯏꯔꯦ꯫ ꯑꯦꯟꯇ꯭ꯔꯤ ꯇꯧꯔꯣ, ꯅꯪ ꯂꯨꯄꯥ 20,000 ꯄꯨꯊꯣꯔꯛꯑꯣ ꯍꯥꯏꯔꯦ, ꯌꯥ ꯂꯨꯄꯥ 20,000 ꯇꯧꯔꯒ ꯌꯥ ꯑꯦꯟꯇ꯭ꯔꯤ ꯇꯧꯈ꯭ꯔꯦ꯫ ꯑꯗꯩ ꯈꯜꯂꯛꯑꯦ꯫ ꯑꯗ ꯈꯔ ꯂꯩꯔ ꯆꯦ ꯑꯃ ꯊꯥꯔꯛꯑꯦ꯫ ꯂꯩꯅꯕꯅꯦ, ꯚꯤꯖꯥ ꯂꯧꯕꯒꯤꯅꯦ, ꯑꯦꯔꯣꯄ꯭ꯂꯦꯟ ꯇꯤꯀꯦꯠꯀꯤꯅꯦ, 45,000 ꯑꯃ ꯊꯤꯒꯗꯕꯅꯦ ꯍꯥꯏꯔꯦ꯫ ꯑꯗꯨ ꯌꯥ ꯀꯣꯏꯆꯦꯟ ꯆꯦꯟꯗꯅ ꯃꯌꯥꯝꯅ ꯑꯩ ꯄꯩꯁꯥꯒꯤꯗꯃꯛꯇꯤ ꯃꯌꯥꯝꯅ ꯄꯨꯡꯄꯨ ꯄꯨꯊꯣꯛꯄꯤ꯫ ꯂꯨꯄꯥ ꯂꯥꯈ 2ꯒꯤ ꯕꯦꯡꯀꯤ ꯅꯪꯒꯤ ꯑꯦꯀꯥꯎꯟ ꯄꯨꯊꯣꯛꯀꯗꯕꯅꯤ ꯍꯥꯏꯕ ꯆꯦ ꯑꯃ ꯂꯥꯛꯑꯦꯕ꯫ ꯀꯔꯤꯅꯣ ꯍꯥꯏꯁꯨ ꯈꯜꯂꯒ ꯃꯣꯏꯒꯤ ꯃꯌꯥꯝꯁꯤꯅ ꯇꯥꯟꯅꯁꯦꯅ ꯈꯨꯃꯟ ꯂꯝꯄꯥꯛꯀꯤ ꯑꯣꯐꯤꯁ, ꯑꯩꯈꯣꯏꯒꯤ ꯚꯦꯇꯔꯟꯒꯤ ꯑꯣꯐꯤꯁꯁꯤꯗ ꯇꯧꯔꯒ ꯃꯥꯃ ꯂꯨꯄꯥ ꯂꯥꯈ 2 ꯄꯨꯊꯣꯛꯀꯗꯕꯅꯤ꯫ ꯀꯝꯗꯧꯅꯤ ꯃꯥꯃ ꯁꯤ ꯇꯧ ꯍꯥꯏꯔꯦ꯫ ꯑꯗꯨ ꯌꯥꯝꯅ ꯍꯥꯏꯕ, ꯅꯣꯏ ꯆꯠꯍꯟꯕꯤꯒꯦ ꯍꯥꯏꯔꯒꯅ ꯅꯣꯏ ꯄꯨꯊꯣꯛꯄꯤꯔꯣ, ꯅꯣꯏ ꯁꯦꯟꯗꯣꯏꯗꯨ ꯌꯥ ꯍꯥꯞꯄꯒꯦ, ꯅꯣꯏ ꯈꯔ ꯇꯧꯕꯤꯌꯨ ꯍꯥꯏꯗꯣ ꯀꯅꯥꯝ ꯄꯨꯊꯣꯛꯄꯤꯌꯨ ꯌꯥꯗ꯭ꯔꯦ ꯍꯥꯏꯕ꯫ ꯑꯗꯨꯗꯤ ꯑꯩꯍꯥꯛꯁꯤ ꯌꯨꯝꯗ ꯂꯩꯔꯒ ꯏꯆꯥꯁꯤꯡꯗꯁꯨ ꯃꯣꯏ ꯄꯩꯁꯥ ꯂꯩꯖꯕ ꯅꯠꯇꯕꯅꯤꯅ ꯑꯩꯁꯨ ꯍꯥꯏꯗ꯭ꯔꯦ, ꯇꯨꯃꯤꯟꯅ ꯇꯧꯔꯒ ꯑꯩ ꯊꯕꯛ ꯏꯪꯈꯥꯡ ꯇꯧꯗꯅ ꯈꯣꯠꯇꯅ ꯂꯩꯔꯒ ꯑꯩ ꯑꯍꯤꯡꯁꯤꯃ ꯇꯨꯝꯃꯦ꯫ ꯑꯍꯤꯡꯁꯤꯃ ꯇꯨꯝꯕ ꯁꯨꯡꯌꯥ ꯌꯥꯗ꯭ꯔꯦ꯫ ꯆꯠꯇꯤ ꯌꯥꯝ ꯆꯠꯅꯤꯡꯕ ꯄꯩꯁꯥꯁꯤꯒꯤ꯫ ꯑꯗꯩ ꯀꯩꯗꯧꯗꯒꯦ ꯇꯣꯛꯊꯣꯛꯑꯒꯦ ꯍꯥꯏꯅ ꯑꯩꯍꯥꯛꯁꯦ ꯋꯥꯈꯜꯁꯦ ꯈꯜꯂꯒ ꯁꯟ ꯊꯥꯛꯑꯒ ꯑꯩꯍꯥꯛꯁꯦ ꯑꯃꯨꯛ ꯂꯩꯔꯦ ꯅꯤꯅꯤ ꯍꯨꯝꯅꯤ꯫ ꯑꯗꯨꯒꯤ ꯑꯩꯈꯣꯏ ꯀꯣꯟꯖꯦꯜ ꯂꯩꯀꯥꯏꯗꯒꯤ ꯁꯨꯕꯗꯅꯤ ꯍꯥꯏꯅ ꯍꯧꯖꯤꯛ ꯏꯟꯗꯁꯇ꯭ꯔꯤꯗ ꯑꯩꯈꯣꯏꯒꯤ ꯁꯥꯟꯅꯕꯗ ꯌꯥꯎꯕ ꯅꯨꯄꯤ ꯃꯣꯏꯁꯨ ꯆꯠꯀꯗꯣꯔꯤꯕꯅꯦ꯫ ꯑꯩꯈꯣꯏ 11ꯅꯦ ꯍꯥꯏꯕ ꯈꯜꯂꯤꯁꯦ ꯃꯅꯤꯄꯨꯔꯒꯤ꯫ ꯑꯗꯨ ꯃꯥꯒ ꯑꯩꯈꯣꯏꯒꯤ ꯆꯥꯖꯤꯡꯗꯒꯤ ꯃꯦꯝꯆꯥ ꯍꯥꯏꯅ ꯑꯣꯖꯥ ꯑꯣꯏꯕꯤ ꯅꯨꯄꯤ ꯑꯃꯒ ꯂꯩ꯫ ꯑꯗꯨ ꯃꯕꯥꯅꯤ ꯑꯩꯈꯣꯏ ꯌꯨꯝꯁꯤꯗ ꯆꯦꯜꯂꯛꯑꯒ, "ꯃꯥꯃ, ꯃꯥꯃ, ꯆꯠꯇ ꯌꯥꯗꯦ ꯃꯥꯃ, ꯑꯩꯈꯣꯏ ꯊꯣꯛꯄ ꯇꯧꯅꯤ꯫ ꯃꯥꯃ ꯀꯩꯗꯧꯕꯒꯤ ꯂꯩꯍꯧꯗꯣꯔꯤꯅꯣ? ꯅꯪ ꯅꯆꯥ ꯅꯤꯄꯥ ꯃꯅꯥꯛ ꯆꯠꯁꯤ" ꯍꯥꯏꯗꯅ, ꯏꯆꯥ ꯅꯤꯄꯥꯁꯤ ꯏꯗꯨꯀꯦꯁꯟꯗ ꯀ꯭ꯂꯥꯔꯛ ꯑꯣꯏ ꯂꯩꯕꯅꯦꯕ꯫ ꯃꯥꯏ ꯃꯅꯥꯛ ꯆꯠꯁꯤ ꯍꯥꯏꯅ ꯏꯆꯥ ꯅꯤꯄꯥꯒꯤ ꯃꯅꯥꯛꯇ ꯃꯣꯏꯅ ꯒꯥꯔꯤ ꯇꯧꯔꯒ ꯍꯥꯞꯄꯒ ꯄꯨꯕꯤꯔꯒ ꯏꯆꯥ ꯅꯤꯄꯥꯁꯤ ꯃꯅꯥꯛꯇ ꯆꯠꯂꯒ ꯏꯆꯥ ꯅꯤꯄꯥ ꯂꯝꯕꯣꯡꯒ ꯈ꯭ꯋꯥꯏ ꯑꯍꯟꯁꯤ ꯃꯅꯥꯛ ꯆꯠꯂꯒ ꯃꯣꯏꯅ ꯋꯥꯔꯤ ꯁꯥꯔꯦꯕ꯫ ꯋꯥꯔꯤ ꯁꯥꯔꯕ ꯇꯧꯗꯅ ꯃꯥꯒꯤ ꯒꯣꯔꯃꯦꯟ ꯁꯥꯔꯚꯤꯁ ꯇꯧꯕꯒꯤ ꯁꯥꯔꯚꯤꯁ ꯕꯨꯛꯇꯣꯀꯣ, ꯕꯟꯙꯥꯟ ꯑꯗꯨꯝ ꯇꯧꯔꯒ ꯊꯝꯃꯝꯃꯒ ꯂꯨꯄꯥ ꯂꯥꯈ 2 ꯂꯧꯔꯒ ꯅꯣꯡꯉꯥꯜꯂꯒ ꯕꯦꯡꯗ ꯊꯝꯃꯒ ꯑꯩꯍꯥꯛꯁꯦ ꯑꯃꯨꯛ ꯇꯧꯔꯒ ꯃꯣꯏꯅ ꯑꯃꯨꯛ ꯇꯧꯔꯒ ꯆꯠꯈꯤꯑꯕ ꯃꯁꯦ꯫ ꯃꯁꯤꯒꯤ ꯋꯥꯈꯜ ꯅꯨꯡꯉꯥꯏꯇꯕꯁꯤꯗ ꯇꯧꯈꯤꯕꯗꯒꯤ ꯍꯛꯆꯥꯡꯁꯤ ꯄꯨꯔꯥ ꯗꯥꯎꯟ ꯑꯣꯏꯈ꯭ꯔꯦꯕ꯫ ꯍꯣꯏ, ꯑꯗꯨꯕꯨ ꯑꯩꯈꯣꯏ ꯑꯦꯁꯤꯌꯥꯒꯤ ꯑꯣꯏꯅ ꯍꯥꯏꯇꯥꯔꯦꯀꯣ, ꯍꯥꯏꯗꯤ ꯄꯥꯕꯨꯡꯅꯗꯤ ꯐꯣꯔꯠ ꯄ꯭ꯂꯦꯁ, ꯃꯔꯤꯁꯨꯕꯗꯤ ꯂꯧꯕꯤꯔꯛꯏ꯫ ꯑꯗꯨꯕꯨ ꯑꯔꯥꯏꯕ ꯊꯕꯛꯇꯤ ꯅꯠꯇꯦ ꯍꯥꯏꯖꯔꯤꯕꯀꯣ꯫ ꯑꯗꯨꯗ ꯉꯁꯥꯏꯒꯤ ꯄꯥꯕꯨꯡꯁꯤꯅ ꯆꯠꯄ ꯍꯥꯏꯕꯁꯤꯗ ꯃꯌꯥꯝꯅ ꯎꯕꯤꯔꯤꯕ, ꯃꯥꯁꯦ ꯑꯦꯁꯤꯌꯥꯒꯤ ꯆꯠꯈ꯭ꯔꯦ, ꯁꯨꯃꯥꯏꯅ ꯃꯔꯤꯁꯨꯕ ꯄꯣꯖꯤꯁꯟ ꯂꯧꯕꯤꯔꯛꯈ꯭ꯔꯦ ꯍꯥꯏꯕꯁꯤꯒꯤ ꯃꯅꯤꯡꯗ ꯂꯩꯕꯤꯔꯤꯕ ꯄꯥꯕꯨꯡꯒꯤ ꯋꯥꯔꯤꯁꯦ, ꯃꯁꯤ ꯑꯩꯈꯣꯏꯒꯤ ꯉꯁꯥꯏꯒꯤ ꯆꯠꯄꯁꯤꯗ ꯀꯌꯥꯃꯨꯛꯀꯤ ꯃꯇꯤꯛ ꯑꯩꯈꯣꯏꯒꯤ ꯃꯅꯤꯄꯨꯔꯗꯒꯤ ꯌꯥꯝꯅ ꯄꯤꯛꯄ ꯂꯝ ꯑꯃꯈꯛꯇꯒꯤ ꯆꯠꯄ ꯃꯇꯝꯗ ꯑꯩꯈꯣꯏꯅ ꯑꯋꯥꯕ ꯊꯦꯡꯅꯕ ꯃꯌꯥꯝꯁꯦ, ꯑꯁꯤ ꯌꯥꯝꯅꯁꯨ ꯅꯨꯡꯁꯤ ꯍꯥꯏꯖꯔꯤꯕꯀꯣ, ꯇꯥꯕ ꯃꯇꯝꯗꯁꯨ ꯑꯩꯈꯣꯏꯅꯁꯨ꯫ ꯑꯗꯨꯒ ꯀꯩꯅꯣꯒꯤ ꯄꯥꯕꯨꯡꯅ ꯑꯗꯨꯗ ꯌꯥꯎꯕꯤꯔꯤꯁꯦ ꯉꯁꯥꯏꯒꯤ 400 ꯃꯤꯇꯔ꯫ ꯃꯗꯨ ꯌꯥꯎꯗ꯭ꯔꯦ, ꯌꯥꯡꯅ ꯃꯗꯨ 100, 200 ꯁꯤ ꯌꯥꯎꯔꯝꯃꯗꯤꯀꯣ, ꯒꯣꯜ ꯁꯣꯏ ꯂꯧꯒꯗꯕꯅꯤ꯫ ꯑꯗꯨꯅꯦ, 400, 100ꯀ 200ꯇꯤ ꯌꯥꯎꯗꯕ ꯃꯥꯜꯂꯦ꯫ ꯌꯥꯎꯗꯦ ꯍꯥꯏꯕ꯫ 400ꯅꯦ, 800ꯅꯦ, 1500ꯅꯦ, ꯑꯍꯨꯝꯁꯤ ꯌꯥꯎꯕꯅꯦꯕ꯫ ꯀꯩꯅꯣ ꯍꯥꯏꯗꯤ ꯌꯥꯛꯁꯦ, ꯑꯁ, ꯍꯛꯆꯥꯡꯁꯤ ꯑꯥ ꯌꯧꯔꯒ ꯃꯣꯏꯒꯤ ꯂꯝꯗꯨ ꯌꯧꯔꯨꯔꯒ ꯂꯩꯀꯥꯟꯗ ꯍꯛꯆꯥꯡꯁꯤ ꯃꯜ ꯑꯃ ꯀꯥꯏꯌꯦꯕ꯫ ꯇꯥꯏꯋꯥꯟꯁꯤ ꯌꯧꯔꯀꯥꯟꯗ꯫ ꯃꯣꯏꯒꯤ ꯂꯩꯔꯝꯃꯤꯕ ꯁꯦꯆꯨꯔꯦꯁꯟ ꯃꯌꯥꯝꯁꯤ ꯌꯦꯡꯕꯗ ꯍꯦꯛꯇ ꯍꯛꯆꯥꯡꯁꯤ ꯕꯤꯠ ꯑꯃ ꯀꯥꯕꯅꯤ꯫ ꯑꯩ ꯌꯥꯝ ꯅꯥꯟꯕ ꯄꯥꯝꯖꯕ ꯃꯤꯅꯤ꯫ ꯕꯤꯠ ꯑꯃ ꯀꯥꯈꯤꯗꯒꯤ ꯌꯥꯛꯁꯤ ꯃꯁꯤ ꯀꯥꯟꯗꯦ ꯍꯥꯏꯅ ꯌꯥꯛꯁꯨ ꯇꯧꯕꯗꯒꯤ ꯌꯥꯝꯅ 400ꯅꯦ, 800ꯅꯦ, 1500ꯅꯦ, ꯃꯁꯤ ꯁꯣ ꯇꯧꯔ ꯃꯁꯤ ꯆꯦꯟꯈꯥꯏꯔꯒꯦꯅ ꯃꯣꯏ ꯁ꯭ꯇꯦꯗꯤꯌꯝꯁꯤꯗ ꯆꯦꯟꯕꯅꯦ꯫ ꯑꯗꯨ ꯂꯥꯏꯕꯛ ꯊꯤꯕꯗꯤ ꯀꯝꯗꯧꯒꯦ ꯍꯥꯏꯕꯗ ꯉꯁꯥꯏ ꯖꯔꯅꯤꯁꯤ ꯑꯩꯈꯣꯏ ꯀꯜꯀꯇꯥꯒꯤꯗꯒꯤ ꯅꯨꯡꯗꯥꯡꯒꯤ ꯄꯨꯡ 1:30ꯒꯤ ꯁ꯭ꯋꯥꯏꯗꯒꯤ ꯀꯜꯀꯇꯥꯗꯒꯤ ꯊꯥꯏꯌꯦꯕ꯫ ꯑꯩꯈꯣꯏꯒꯤ ꯁꯨꯚꯥꯁ ꯆꯟꯗ꯭ꯔ ꯏꯟꯇꯔꯅꯦꯁꯅꯦꯜ ꯑꯦꯌꯥꯔꯄꯣꯔꯠꯇꯒꯤ꯫ ꯑꯗꯨꯅ ꯄꯨꯡ 4ꯒꯤ ꯑꯗꯨꯋꯥꯏꯗ ꯊꯥꯏꯂꯦꯟꯗ ꯇꯥꯏꯌꯦꯕ꯫ ꯑꯗꯣ ꯑꯍꯤꯡꯒꯤ ꯖꯔꯅꯤꯁꯤ ꯄꯨꯡ 3ꯒꯨꯝꯕ ꯖꯔꯅꯤ ꯑꯦꯔꯣꯄ꯭ꯂꯦꯟ ꯃꯅꯨꯡ ꯂꯩꯁꯤ ꯃꯤꯀꯞ ꯑꯃ ꯇꯨꯝꯗꯦꯕ ꯌꯥꯛꯁꯦ꯫ ꯈꯣꯠꯂꯒ ꯁꯥꯟꯅꯕꯁꯦ꯫ ꯌꯧꯔꯤꯕ ꯅꯨꯃꯤꯠꯁꯦ, ꯑꯁꯤꯗꯒꯤ ꯅꯨꯃꯤꯠ ꯀꯌꯥꯅꯤ ꯂꯩꯔꯕ ꯃꯇꯨꯡꯗ ꯁꯥꯟꯅꯕ ꯅꯨꯃꯤꯠꯁꯦ? ꯅꯣꯡꯉꯥꯟꯕꯒ ꯑꯗꯨꯝ ꯑꯌꯨꯛ ꯃꯣꯔꯅꯤꯡꯗꯒꯤ ꯍꯧꯔꯦ꯫ ꯍꯧꯕꯗꯤ ꯑꯗꯨꯗꯤ ꯄꯣꯊꯥꯕꯁꯦ ꯐꯖꯅꯗꯤ ꯐꯪꯗ꯭ꯔꯦ꯫ ꯍꯧꯕꯗꯤ ꯉꯁꯤꯒꯤ ꯅꯨꯃꯤꯠꯇꯨꯗ ꯃꯣꯏꯒꯤ ꯏꯍꯥꯟ ꯍꯥꯟꯅ ꯍꯧꯗꯣꯛꯈꯤꯕꯩꯗꯤ 2012ꯀꯤ ꯅꯕꯦꯝꯕꯔꯒꯤ ꯇꯥꯡ 2ꯗꯒꯤ ꯍꯧꯈ꯭ꯔꯕꯅꯦ꯫ ꯑꯗꯨ ꯑꯩꯈꯣꯏꯁꯨ ꯇꯥꯡ 2ꯗꯅꯤ ꯊꯨꯡꯉꯔꯤꯁꯦ꯫ ꯑꯗꯨ ꯇꯥꯡ 3ꯗꯒꯤ ꯁꯥꯟꯅꯕꯁꯤ ꯍꯧꯋꯦ ꯍꯥꯏꯕ꯫ ꯇꯥꯡ 3ꯒꯤ ꯁꯥꯟꯅꯕ ꯅꯨꯃꯤꯠꯁꯤꯗꯤ ꯑꯩ ꯀꯩꯅꯣ ꯂꯩ ꯍꯥꯏꯕ, ꯀꯩꯅꯣ, 1500꯫ ꯑꯁ, ꯑꯍꯥꯟꯕ ꯅꯨꯃꯤꯠꯁꯤꯗ? ꯑꯍꯥꯟꯕ ꯅꯨꯃꯤꯠꯁꯦ 1500 ꯂꯩꯗꯅ ꯑꯃꯨꯛ ꯇꯧꯗꯅ ꯅꯨꯡꯊꯤꯟꯒꯤ ꯄꯨꯡ 3:30ꯒꯤ ꯑꯗꯨꯋꯥꯏꯗ ꯆꯦꯜꯂꯦ ꯍꯥꯏꯕ꯫ ꯑꯗꯨꯗꯒꯤ ꯅꯣꯡꯉꯥꯜꯂꯒ 400 ꯆꯦꯜꯂꯦ꯫ 400 ꯆꯦꯟꯕꯁꯤ ꯌꯥꯝ ꯐꯖꯅ ꯑꯩ ꯆꯦꯟꯖꯕꯅꯦ ꯑꯃ ꯇꯧꯕꯅꯦ꯫ ꯑꯩꯈꯣꯏ ꯃꯊꯪ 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 ꯂꯧꯈꯠꯂ ꯑꯩꯈꯣꯏ ꯃꯤ ꯀꯌꯥꯅꯣ ꯑꯗꯨ ꯆꯦꯟꯕꯅꯦ꯫ ꯒ꯭ꯔꯨꯞ ꯑꯅꯤꯔ ꯑꯍꯨꯝꯂ ꯊꯥꯏꯌꯦꯕ꯫ ꯁ꯭ꯄꯤꯠꯅꯦ꯫ ꯒ꯭ꯔꯨꯞ ꯑꯍꯨꯝ ꯊꯥꯕꯩꯗꯒꯤ ꯈꯟꯒꯠ ꯈꯟꯒꯠꯂ ꯁꯦꯝꯕꯅꯦꯕ꯫ ꯑꯃꯨꯛꯇꯪꯗ ꯑꯃꯈꯛꯇꯪꯗ ꯂꯧꯕ ꯃꯤ ꯅꯠꯇꯦꯕ꯫ 25 ꯂꯣꯝ ꯑꯣꯏꯒꯅꯦꯕ꯫ ꯃꯤ ꯑꯃꯨꯛꯇ ꯅꯤꯄꯥꯟ ꯅꯤꯄꯥꯟꯅꯦ ꯊꯥꯔꯤꯁꯦ꯫ ꯅꯤꯄꯥꯜ ꯑꯍꯨꯝ 24ꯅꯦꯕ꯫ ꯑꯗꯨꯒꯨꯝꯅ ꯒ꯭ꯔꯨꯞ ꯑꯍꯨꯝ ꯊꯥꯕꯁꯤꯗꯩꯁꯨ ꯈꯟꯒꯠꯂꯒ ꯍꯣꯔꯦꯟ ꯇꯧꯔꯀꯥꯟꯗ ꯐꯣꯔ ꯄꯣꯖꯤꯁꯟꯁꯤ ꯐꯪꯉꯦꯕ꯫ ꯑꯃꯨꯛꯇꯪ ꯊꯥꯔꯒ ꯑꯃꯨꯛ ꯂꯣꯏꯕ ꯅꯠꯇꯦ꯫ ꯂꯣꯏꯕ ꯅꯠꯇꯦꯕ꯫ ꯑꯧ꯫ ꯍꯣꯏ, ꯑꯗꯨꯗꯤ ꯌꯥꯝꯅ ꯁꯥꯡꯕ ꯅꯨꯃꯤꯠꯇꯨꯗ ꯂꯣꯏꯅ ꯇꯧꯔꯤꯔ ꯀꯩꯅꯣ? ꯅꯨꯃꯤꯠꯁꯤꯗ ꯂꯣꯏꯅꯃꯛ ꯒ꯭ꯔꯨꯄꯤꯡꯁꯦ ꯑꯍꯨꯝꯂꯛ, ꯐꯥꯔꯁꯀꯤ ꯔꯥꯎꯟ, ꯁꯦꯀꯦꯟ ꯔꯥꯎꯟ, ꯊꯥꯔꯠ ꯔꯥꯎꯟꯁꯦ ꯆꯦꯜ ꯂꯣꯏꯔꯒ ꯑꯗꯨꯗꯩꯗꯤ ꯈ꯭ꯋꯥꯏꯗꯒꯤ ꯌꯥꯡꯕꯗꯨ ꯈꯟꯒꯠꯂꯒ ꯐꯣꯔ ꯇꯥꯔꯛꯄꯅꯦꯕ꯫ ꯑꯗꯨ ꯄꯥꯕꯨꯡ, ꯑꯥꯗ ꯌꯧꯕ ꯀꯥꯟꯗ, ꯑꯩꯈꯣꯏ ꯇꯥꯏꯋꯥꯟ ꯌꯧꯔꯕ ꯃꯇꯨꯡꯗ, ꯇꯥꯏꯋꯥꯟꯗ ꯌꯧꯔꯀꯥꯟꯗ ꯑꯩꯈꯣꯏ ꯑꯦꯊꯂꯦꯇꯤꯛ ꯒ꯭ꯔꯥꯎꯟꯁꯤꯗꯀꯣ, ꯃꯁꯤꯒꯤ ꯒ꯭ꯔꯥꯎꯟꯁꯤꯗ ꯌꯧꯕꯤꯕ ꯃꯇꯝꯗ ꯏꯟꯗꯤꯌꯥꯒꯤ ꯑꯩꯈꯣꯏꯒꯤ ꯑꯣꯐꯤꯁꯤꯌꯦꯜ ꯃꯌꯥꯝꯅꯗꯤ ꯄꯥꯕꯨꯡ, ꯑꯗꯨ ꯂꯩꯔꯝꯃꯦ ꯃꯈꯣꯏ ꯑꯗꯨꯕꯨꯗꯤ꯫ ꯃꯣꯏꯅꯗꯤ ꯑꯗꯨꯝ ꯑꯣꯛꯄꯤꯕ꯭ꯔꯥ ꯈꯣꯠꯄ꯭ꯔꯥ, ꯀꯃꯥꯏꯅ ꯂꯩꯔꯝꯃꯦ ꯇꯧꯕꯤ ꯃꯣꯏ ꯃꯣꯏꯗꯤ? ꯄꯥꯊꯛ, ꯍꯧꯖꯤꯛꯀꯤ ꯑꯃꯅ ꯀꯩꯅꯣ ꯍꯥꯏꯕꯅꯦ, ꯁꯤꯗ ꯈ꯭ꯋꯥꯏꯒꯤ ꯍꯧꯖꯤꯛ ꯁꯦꯀ꯭ꯔꯦꯇꯔꯤ ꯑꯣꯏꯔꯤꯁꯦ ꯃꯃꯤꯡ ꯀꯥꯎꯊꯣꯛꯈ꯭ꯔꯦ꯫ ꯑꯩꯈꯣꯏꯕꯨ ꯇꯥꯏꯋꯥꯟꯗ ꯄꯨꯔꯤꯁꯤ ꯄꯥꯊꯛ ꯍꯥꯏꯅ ꯑꯩꯈꯣꯏ ꯀꯩꯅꯣ ꯃꯆꯥꯅꯦ, ꯒꯨꯖꯔꯥꯠ ꯃꯆꯥꯅꯦ꯫ ꯑꯗꯨ ꯃꯥꯅ ꯑꯃ ꯇꯧꯗꯅ ꯈꯣꯠꯇꯅ ꯃꯥꯅ ꯁꯤꯟꯕꯤ ꯂꯥꯡꯕꯤꯗꯅ ꯑꯩꯈꯣꯏꯒꯤ ꯑꯥꯏ ꯀꯥꯔꯗ ꯅꯨꯡꯒꯥꯒꯁꯦ, ꯑꯥꯏ ꯀꯥꯔꯗꯀ ꯌꯥꯎꯗ꯭ꯔꯗꯤ ꯆꯠꯄ ꯌꯥꯄꯣꯟꯇꯦ꯫ ꯑꯥꯏ ꯀꯥꯔꯗꯀꯁꯦ ꯑꯩꯈꯣꯏꯅ ꯊꯨꯡꯉꯨꯕꯒꯤ ꯈꯨꯗꯛꯇꯨꯗ ꯑꯗꯨꯝ ꯃꯣꯏ ꯌꯦꯟꯊꯣꯛꯄꯤꯑꯕ꯫ ꯑꯗꯩ ꯁꯥꯟꯅꯕꯒꯤ ꯄ꯭ꯔꯣꯒ꯭ꯔꯥꯝꯁꯨ ꯃꯣꯏ ꯑꯩꯈꯣꯏ ꯁ꯭ꯋꯥꯏꯗꯗꯤ ꯂꯤꯁ ꯑꯣꯏꯅ ꯊꯣꯛꯏ, ꯑꯩꯈꯣꯏ ꯏꯟꯗꯤꯌꯥꯒꯤꯗꯤ ꯑꯃ ꯇꯧꯏ, ꯃꯣꯏ ꯑꯥꯗꯗꯤ ꯕꯨꯛꯂꯦꯠ ꯑꯣꯏꯅ ꯊꯣꯛꯑꯝꯃꯦꯕ꯫ ꯄꯨꯡ ꯑꯁꯨꯛꯇ, ꯑꯗꯨꯒꯤ ꯇꯥꯔꯤꯛ ꯑꯁꯨꯛꯇ, ꯑꯁꯨꯛ ꯁꯨꯛ ꯍꯥꯏꯅ ꯃꯣꯏ ꯕꯨꯛꯂꯦꯠ ꯑꯃ ꯊꯣꯛꯑꯝꯃꯦꯕ꯫ ꯕꯨꯛꯂꯦꯠꯇꯨ ꯄꯥꯏꯔꯒ ꯑꯩꯈꯣꯏꯅ ꯌꯦꯡ ꯈꯣꯠ ꯇꯧꯔꯒ ꯑꯗꯨ ꯇꯥꯏꯃꯤꯡꯗꯨ ꯆꯠ ꯆꯠꯂꯒ ꯇꯧꯕꯅꯦꯕ꯫ ꯇꯥꯏꯃꯤꯡꯁꯦ ꯃꯣꯏ ꯁꯦꯀꯦꯟ ꯑꯃ ꯁꯣꯏꯗꯦ ꯃꯣꯏꯒꯤꯗꯤ꯫ ꯃꯥꯡꯖꯧꯅꯅ ꯑꯩꯈꯣꯏꯒꯤ 45 ꯃꯤꯅꯤꯠ ꯋꯥꯠꯂꯤꯉꯩꯗ ꯑꯩꯈꯣꯏꯅ ꯍꯥꯟꯅ ꯑꯩꯈꯣꯏ ꯑꯦꯟꯇ꯭ꯔꯤ ꯇꯧꯋꯦꯕ꯫ ꯑꯗꯨꯝ ꯇꯧꯗꯅ ꯑꯩꯈꯣꯏꯁꯤ ꯌꯥꯝ ꯇꯧꯔꯒ ꯌꯥꯝ ꯐꯖꯅ ꯑꯃꯁꯨ ꯁꯥꯟꯅꯔꯛꯑꯦꯕ ꯑꯦꯁꯤꯌꯥꯒꯤꯁꯦ꯫ ꯑꯗꯨꯝ ꯇꯧꯗꯅ ꯁꯥꯟꯅꯗꯅ ꯈꯣꯠꯅ ꯂꯥꯛꯑꯦ꯫ ꯑꯗꯨ ꯅꯣꯡꯉꯥꯜꯂꯒ 800 ꯆꯦꯜꯂꯦ꯫ 800ꯇꯨꯁꯨ ꯀꯝꯗꯧꯒꯦ ꯍꯥꯏꯕꯗ ꯃꯤ, ꯑꯗꯨꯗꯤ ꯒ꯭ꯔꯨꯄꯤꯡ ꯑꯣꯏꯅ ꯄꯨꯂꯞ ꯊꯥꯔꯦ꯫ 800ꯁꯤꯗꯤ ꯔꯥꯎꯟ ꯑꯍꯨꯝ ꯃꯈꯥꯏꯁꯦ꯫ ꯑꯗꯨꯗꯤ ꯒ꯭ꯔꯨꯄꯤꯡ ꯑꯣꯏꯅ ꯄꯨꯔꯥ ꯊꯥꯅꯔꯒ ꯊꯥꯔꯒ, ꯀꯥꯏꯊꯪꯗ ꯑꯗꯨꯝ ꯏꯟꯅꯔꯗ ꯃꯅꯨꯡꯗ ꯆꯦꯟꯁꯤꯜꯂꯒ ꯐꯥꯔꯁ ꯁꯦꯀꯦꯟ ꯊꯥꯔ ꯑꯗꯨꯝ ꯂꯧꯕꯅꯦꯕ꯫ ꯑꯃ ꯇꯧꯗꯅ ꯂꯧꯗꯨꯗ ꯑꯩ ꯇꯧꯔꯒ ꯃꯗꯨꯗ 5 ꯄꯣꯖꯤꯁꯟ ꯇꯥꯏ꯫ 800ꯁꯤꯗꯅ꯫ ꯑꯗꯨꯝ ꯇꯧꯔꯒ, ꯑꯃ ꯇꯧꯔꯒ ꯂꯥꯛꯈꯤ꯫ ꯇꯥꯏꯋꯥꯟꯁꯤ ꯌꯥꯝ ꯅꯨꯡꯁꯤꯕꯅꯤ꯫ ꯑꯗꯨꯗ ꯌꯥꯝ ꯅꯨꯡꯉꯥꯏꯕ ꯑꯃꯅ, ꯇꯥꯏꯋꯥꯟꯁꯤꯒꯤ ꯆꯠꯇ꯭ꯔꯤꯉꯩ ꯃꯃꯥꯡꯒꯤꯗ ꯑꯩꯒ ꯚꯦꯇꯔꯟꯒ ꯌꯥꯎꯃꯤꯟꯅꯔꯝꯕ ꯍꯧꯖꯤꯛꯀꯤ ꯁꯒꯣꯜꯕꯟꯒꯤ ꯀꯔꯤ ꯈꯝꯅꯥ ꯂꯩꯔꯛ ꯃꯌꯥꯗ ꯂꯩꯔꯤꯕ ꯑꯩꯈꯣꯏꯒꯤ ꯀꯔꯤ, ꯃꯣꯏ ꯉꯁꯥꯏ ꯂꯩꯔꯛꯇꯨ ꯀꯔꯤ? ꯀꯥꯎꯔꯦꯗ꯫ ꯑꯗꯨꯗꯒꯤ ꯚꯦꯇꯔꯟ ꯌꯥꯎꯕ ꯑꯃ ꯂꯩꯔꯝꯃꯦ꯫ ꯃꯥꯒꯤ ꯃꯅꯥꯎ ꯅꯤꯄꯥꯅꯤ ꯍꯧꯖꯤꯛꯀꯤ ꯇꯥꯏꯋꯥꯟ ꯅꯤꯉꯣꯜ ꯂꯧꯔꯒ ꯂꯩꯔꯤꯁꯦ꯫ ꯑꯩꯈꯣꯏꯒꯤ ꯉꯥꯡꯕꯝ ꯁꯥꯟꯇꯤꯀꯨꯃꯥꯔ ꯍꯥꯏꯔꯤꯁꯦ꯫ ꯑꯉꯥꯡ ꯑꯃꯒ ꯇꯧꯔꯒ ꯐꯣꯟꯁꯤ ꯃꯦꯠꯍꯟ ꯈꯣꯠꯍꯟ ꯇꯧꯔꯒ ꯄꯨꯡꯈꯥꯏ ꯃꯅꯨꯡꯗ ꯃꯥꯁꯤ ꯂꯥꯛꯑꯦꯕ꯫ ꯃꯆꯥꯁꯨ ꯃꯁꯨꯁꯨ ꯃꯥꯏ ꯅꯨꯄꯤꯁꯨ ꯄꯨꯂꯞ ꯄꯨꯔꯒ꯫ ꯑꯗꯨ ꯂꯥꯛꯀꯥꯟꯗ ꯃꯨꯟꯅ ꯃꯨꯟꯅ ꯌꯦꯡꯉꯒ ꯇꯧꯔꯀꯥꯟꯗꯗꯤ ꯃꯅꯤꯄꯨꯔꯒꯤ ꯃꯤ ꯅꯠꯇ꯭ꯔꯥ? ꯃꯥꯅꯦ꯫ ꯍꯥꯏ, "ꯏꯕꯨꯡꯉꯣ, ꯅꯪ ꯁꯥꯟꯇꯤꯀꯨꯃꯥꯔ ꯍꯥꯏꯗꯨꯔꯥ?" ꯍꯥꯏ꯫ "ꯃꯥꯅꯤ ꯄꯥꯕꯨꯡ" ꯍꯥꯏꯅ ꯄꯔꯕ ꯆꯦꯟꯁꯤꯜꯂ ꯃꯥ ꯈꯣꯡꯒ ꯄꯥꯏꯗꯅ ꯃꯥꯅ ꯈꯣꯏꯔꯝꯗꯅ, ꯑꯗꯨ ꯃꯥꯏ ꯅꯨꯄꯤꯒ ꯈꯣꯏꯔꯝꯃꯗꯅ, ꯃꯆꯥꯅꯨꯄꯥ ꯑꯅꯤꯗꯨꯒ ꯅꯨꯄꯤ ꯑꯅꯤꯗꯨꯒ ꯃꯔꯤꯗꯨꯁꯨ ꯄꯨꯔꯛꯇꯅ ꯂꯣꯏꯅꯃꯛ ꯈꯣꯏꯔꯝ ꯈꯣꯠꯂꯝꯗꯅ ꯇꯧꯔꯒ ꯂꯥꯛꯑꯣ ꯆꯪꯉꯁꯦꯅ ꯁꯥꯟꯇꯤꯀꯨꯃꯥꯔꯅ ꯄꯨꯁꯟꯗꯅ ꯃꯅꯨꯡꯗ ꯆꯪꯗꯅ ꯑꯗꯨꯝ ꯇꯧꯗꯅ ꯁꯥꯟꯅꯕ ꯅꯨꯃꯤꯠ 6ꯅꯤꯁꯤ ꯃꯥꯅ ꯀꯣꯏꯄꯨ ꯄꯨꯕꯤꯗꯅ ꯃꯗꯨꯒꯤ ꯁꯥꯟꯅꯕꯩ ꯈꯣꯠꯅꯕꯩ ꯃꯇꯩ ꯃꯅꯥꯎꯗꯨ ꯃꯆꯥꯁꯤꯡꯗꯨ ꯁ꯭ꯀꯨꯜ ꯊꯤꯜꯂꯝꯃꯒ ꯂꯥꯛꯑꯒ ꯑꯩꯈꯣꯏꯕꯨ ꯂꯣꯏꯅꯃꯛ ꯁꯦꯕꯥ ꯅꯨꯡꯕꯥ ꯆꯥꯅꯕ ꯐꯥꯎꯗ ꯃꯥꯅ ꯑꯌꯨꯛ ꯑꯌꯨꯛꯇꯤ ꯑꯩꯈꯣꯏꯒꯤ ꯑꯗꯨꯋꯥꯏꯗꯒꯤ ꯑꯐꯪꯕ ꯀꯩ ꯀꯩꯅꯣ ꯈꯔ ꯆꯥꯔꯒ ꯅꯨꯡꯗꯥꯡꯒꯤꯕꯨꯗꯤ ꯍꯣꯇꯦꯜꯗꯨꯗ ꯆꯥꯏ꯫ ꯑꯗꯨꯒ ꯑꯌꯨꯛꯇꯨꯗꯤ ꯃꯥꯅ ꯀꯥꯏ ꯀꯥꯏꯗꯩꯅꯣ ꯂꯩꯔꯣ ꯈꯣꯠꯂ ꯑꯩꯈꯣꯏꯕꯨ ꯄꯤꯖꯗꯅ ꯑꯩꯈꯣꯏ 11 ꯑꯃ ꯇꯧꯗꯅ ꯃꯥ ꯌꯥꯝ ꯐꯖꯅ ꯍꯣꯠꯅꯔꯛꯑꯦꯕ꯫ ꯑꯗꯣ ꯍꯧꯖꯤꯛ ꯃꯈꯥ ꯇꯥꯔꯛꯄꯗ ꯄꯥꯕꯨꯡꯀꯣ, ꯍꯧꯖꯤꯛꯀꯤ ꯄꯥꯕꯨꯡꯒꯤ ꯉꯁꯥꯏ ꯁꯥꯟꯅꯔꯛꯄ ꯈꯣꯠꯂꯛꯄ, ꯑꯗꯒꯤ ꯑꯦꯁꯤꯌꯥ ꯆꯠꯈꯤꯕ ꯈꯣꯠꯈꯤꯕ ꯃꯌꯥꯝꯒꯤ ꯋꯥꯔꯤꯁꯦ ꯇꯥꯔꯦ꯫ ꯄꯥꯕꯨꯡ ꯂꯤꯕꯤꯗꯤ ꯌꯥꯝꯅꯁꯨ ꯅꯨꯡꯁꯤꯕ ꯋꯥꯔꯤ ꯉꯥꯛꯇꯅꯤ꯫ ꯑꯗꯣ ꯍꯧꯖꯤꯛ ꯄꯥꯕꯨꯡꯁꯤꯅ ꯂꯩꯔꯛꯄꯁꯤꯗ ꯄꯥꯕꯨꯡꯒꯤ ꯏꯆꯥꯁꯤꯡꯁꯤꯁꯨ ꯑꯗꯨꯝ 8, 10 ꯁꯨꯕꯤ ꯍꯥꯏꯕꯤꯕꯀꯣ꯫ ꯑꯗꯨꯗ ꯉꯁꯥꯏꯒꯤ ꯄꯥꯕꯨꯡꯁꯦ ꯑꯩꯈꯣꯏꯒꯤ ꯁꯥꯟꯅꯕꯒꯤ ꯂꯝꯁꯤꯗꯤ ꯔꯤꯇꯥꯌꯔ ꯃꯇꯨꯡꯗ ꯂꯥꯛꯄꯅꯤ꯫ ꯑꯗꯨꯒꯤ ꯄꯥꯕꯨꯡ ꯀꯃꯥꯏꯅ, ꯍꯥꯏꯗꯤ ꯑꯉꯥꯡꯁꯤꯡ ꯁꯦꯟꯅꯕꯒꯤ ꯑꯗꯒꯤ ꯁꯥꯟꯅꯕꯒꯤ ꯂꯝꯁꯤꯒ ꯄꯨꯟꯅ, ꯀꯩꯅꯣ, ꯑꯉꯥꯡꯁꯤꯡꯁꯨ ꯑꯉꯥꯡ ꯁꯦꯝꯗꯕꯁꯨ ꯌꯥꯗꯕ, ꯑꯗꯨꯒꯤ ꯃꯇꯥꯡꯗ ꯑꯋꯥꯕ ꯑꯗꯒꯤ ꯄꯥꯕꯨꯡꯗ ꯈꯤꯇꯪ ꯅꯨꯡꯉꯥꯏꯇꯕ ꯀꯩ ꯀꯩ ꯊꯦꯡꯅꯕꯤꯈꯤꯒꯦ ꯑꯗꯨ? ꯑꯁ, ꯃꯁꯤ ꯍꯥꯏꯔꯨꯔꯒꯗꯤ ꯄꯨꯟꯁꯤꯁꯤ ꯑꯃꯔꯣꯝꯗ ꯍꯥꯏꯔꯨꯔꯒꯅ ꯌꯥꯛꯁꯤ ꯄꯤꯁꯛ ꯄꯤꯛꯅ ꯀꯩꯅꯣ ꯇꯧꯔꯛꯄꯗꯒꯤ ꯍꯧꯅ ꯑꯌꯨꯛ ꯆꯥꯔꯒ ꯅꯨꯡꯗꯥꯡ ꯆꯥꯗꯒꯨꯝꯕꯅꯦ꯫ ꯌꯥꯝ ꯋꯥꯅ ꯍꯧꯔꯛꯑꯦꯕ꯫ ꯑꯗꯨ ꯏꯅꯥꯎ ꯑꯅꯤꯁꯤ ꯂꯥꯏꯔꯤꯛ ꯇꯝꯅꯕ ꯍꯥꯏꯅ ꯍꯣꯠꯅꯔꯛꯄ ꯈꯣꯠꯅꯔꯛꯄꯗ ꯎꯆꯤꯟ ꯅꯥꯆꯤꯟ ꯂꯣꯏꯊꯣꯛꯈ꯭ꯔ ꯃꯇꯨꯡꯗꯨꯗ ꯃꯣꯏ ꯃꯌꯨꯝ ꯃꯀꯩ ꯄꯥꯜꯂꯒ ꯃꯊꯪ ꯃꯊꯪ ꯁꯨꯝ ꯇꯧꯈꯤꯗꯒꯤ ꯌꯥꯛꯁꯨ ꯔꯤꯇꯥꯌꯔ ꯑꯣꯏꯔꯒ ꯁꯨꯝ ꯇꯧꯔꯒ ꯑꯩ ꯁꯟꯁꯤ ꯈꯔ ꯂꯣꯏꯔꯒ ꯁꯟꯁꯤꯒꯤ ꯊꯣꯛꯂꯛꯏꯕ ꯈꯣꯠꯂꯛꯏꯁꯤꯒ꯫ ꯁꯟꯁꯤ ꯀꯌꯥꯃꯨꯛꯅꯣ ꯄꯥꯕꯨꯡ ꯂꯣꯏꯕꯤꯔꯤꯁꯦ? ꯍꯥꯟꯅꯗꯤ ꯁꯟꯁꯤ ꯃꯔꯤ ꯃꯉꯥ ꯂꯣꯏꯔꯝꯃꯦ ꯄꯥꯡꯒꯜ ꯀꯜꯂꯤꯉꯩꯗ꯫ ꯑꯗꯨ ꯌꯥꯝ ꯄꯥꯡꯒꯜ ꯍꯧꯖꯤꯛ ꯁꯣꯟꯊꯔꯛꯑꯕꯅꯤꯅ ꯍꯧꯖꯤꯛꯄꯨꯗꯤ ꯃꯣꯏ ꯑꯍꯨꯝ ꯈꯛꯇꯪ ꯊꯝꯃꯦ꯫ ꯑꯗꯨꯒꯤ ꯑꯃ ꯂꯩꯈ꯭ꯔꯦꯗꯅ ꯄꯥꯕꯨꯡꯒꯤꯀꯣ꯫ ꯍꯧꯖꯤꯛ ꯁꯟ ꯀꯩꯅꯣ ꯁꯦꯟꯕ ꯈꯣꯠꯄ ꯇꯧꯕ ꯑꯗꯨꯗꯒꯤ ꯄꯥꯕꯨꯡꯁꯤ ꯍꯧꯖꯤꯛ ꯆꯥꯕ ꯊꯛꯄ ꯀꯩꯗꯧꯕꯁꯤꯗꯤ ꯃꯌꯥꯝꯅ ꯑꯗꯨꯝ ꯃꯇꯦꯡ ꯄꯥꯡꯕꯤꯕ꯭ꯔꯥ, ꯅꯠꯇ꯭ꯔꯒ ꯄꯥꯕꯨꯡꯒꯤ ꯍꯥꯏꯗꯤ ꯑꯩꯈꯣꯏꯒꯤ ꯑꯩꯈꯣꯏꯒꯤ ꯃꯃꯥꯁꯤꯅ, ꯑꯩꯒꯤ ꯂꯣꯏꯅꯕꯤꯁꯤꯅ ꯃꯥꯁꯨ ꯂꯝꯂꯣꯡ ꯊꯣꯛꯑꯒ ꯍꯤꯟꯖꯥꯡ ꯅꯥꯄꯤ ꯀꯩ ꯀꯩ ꯈꯔ ꯌꯣꯜꯂꯨꯏ꯫ ꯑꯩꯁꯨ ꯑꯐꯪ ꯑꯐꯪꯕ ꯀꯩ ꯀꯩꯅꯣ ꯁꯨꯗꯅ ꯅꯣꯝꯗꯅ ꯁꯟꯁꯤꯒ ꯈꯣꯠꯂꯒ ꯇꯧꯔꯒ ꯑꯗꯨꯝ ꯍꯣꯠꯅꯩ꯫ ꯆꯥꯕꯒꯤꯗꯃꯛꯇꯗꯤ ꯑꯩꯈꯣꯏ ꯑꯗꯨ ꯀꯩꯁꯨ ꯋꯥꯔꯛꯇꯦ ꯍꯥꯏꯕ꯫ ꯑꯗꯣ ꯍꯧꯖꯤꯛꯀꯤ ꯄꯥꯕꯨꯡꯅ ꯐꯪꯕꯤꯔꯤꯕ ꯑꯩꯈꯣꯏꯒꯤ ꯉꯁꯥꯏꯒꯤ 2010ꯗꯒꯤ ꯂꯦꯞꯇꯅ ꯒꯣꯜ ꯃꯦꯗꯜ ꯑꯗꯨꯝ ꯂꯧꯗꯨꯅ ꯂꯥꯛꯄꯤꯔꯤꯕ ꯍꯥꯏꯕꯁꯤꯁꯨ ꯑꯩꯈꯣꯏꯒꯤ ꯌꯥꯝꯅ ꯑꯔꯥꯏꯕ ꯊꯕꯛꯁꯨ ꯅꯠꯇꯦ, ꯑꯗꯨꯒ ꯌꯥꯝꯅ ꯉꯝꯕ ꯊꯕꯛꯁꯨ ꯅꯠꯇꯦ, ꯄꯥꯕꯨꯡꯒꯤ ꯗꯦꯗꯤꯀꯦꯁꯟꯁꯨ ꯑꯗꯨꯝ ꯎꯕꯤ ꯍꯥꯏꯕꯤꯔꯦꯕꯀꯣ꯫ ꯑꯗꯨ ꯃꯁꯤꯒꯤ ꯔꯦꯁꯄꯣꯟꯁꯁꯦ ꯑꯩꯈꯣꯏꯒꯤ ꯉꯁꯥꯏꯒꯤ ꯂꯩꯕꯤꯔꯤꯕ, ꯂꯩꯃꯤꯟꯅꯔꯤꯕ ꯂꯩꯀꯥꯏ, ꯑꯗꯒꯤ ꯁꯣꯁꯥꯏꯇꯤ, ꯑꯗꯒꯤ ꯑꯩꯈꯣꯏꯒꯤ ꯄꯥꯕꯨꯡꯅ ꯉꯁꯥꯏ ꯇꯥꯛꯄꯤꯈꯤꯕ ꯚꯦꯇꯔꯟ ꯁꯣꯁꯥꯏꯇꯤ ꯄꯥꯕꯨꯡꯒꯤꯁꯨ ꯂꯩꯕꯤꯔꯤꯁꯦ꯫ ꯑꯗꯨꯒ ꯏꯚꯟ ꯑꯩꯈꯣꯏꯒꯤ ꯒꯣꯔꯃꯦꯟꯒꯤ ꯁꯥꯏꯠꯇꯒꯤꯁꯨ ꯄꯥꯕꯨꯡꯒꯤꯗ ꯑꯗꯨꯝ ꯑꯗꯨꯒꯤ ꯐꯪꯈ꯭ꯔꯦ ꯍꯥꯏꯕꯒꯤꯗꯃꯛꯇ ꯔꯦꯁꯄꯣꯟꯁꯀꯨꯝꯕ ꯈꯔ ꯂꯥꯛꯄꯤꯕ ꯂꯩꯕ꯭ꯔꯥ? ꯍꯣꯏꯅꯦ, ꯑꯗꯨꯒꯤꯕꯨꯗꯤ ꯃꯈꯣꯏꯅ ꯆꯍꯤ 2-2, 3-3 ꯀꯥꯟꯅꯔꯒ ꯃꯣꯏ ꯏꯟꯁꯦꯟꯇꯤꯞ ꯍꯥꯏꯅ 2000-2000 ꯈꯛꯇꯪ ꯄꯤꯕꯤ, ꯒꯣꯜꯁꯦ꯫ ꯁꯤꯜꯚꯔꯅ 1000, ꯑꯗꯨ ꯕ꯭ꯔꯣꯟꯖꯅ 500ꯒ ꯄꯤꯗꯅ ꯑꯗꯨꯝ ꯇꯧꯋꯦ ꯍꯥꯏꯕ꯫ ꯑꯗꯨ ꯆꯍꯤ ꯈꯨꯗꯤꯡ ꯄꯤꯕꯤꯕ ꯅꯠꯇꯦ꯫ ꯍꯣꯏ, ꯑꯗꯨꯕꯨ ꯑꯩꯈꯣꯏ ꯑꯍꯜ ꯑꯣꯏꯔꯕꯅꯤ, ꯑꯍꯜ ꯑꯣꯏꯔꯕꯁꯤꯗꯤ ꯌꯨꯝꯗ ꯐꯝ ꯂꯩꯒꯗꯕꯅꯤ, ꯁꯥꯟꯅꯕ ꯊꯣꯛꯂꯛꯑꯦ, ꯒꯣꯔꯃꯦꯟ ꯄꯩꯁꯥ ꯇꯤꯡꯍꯜꯂꯦ ꯈꯜꯂꯝꯒꯅꯤ ꯃꯣꯏꯗꯤ꯫ ꯑꯗꯨꯕꯨ ꯑꯩꯈꯣꯏ ꯅꯨꯡꯉꯥꯏꯖꯕꯅꯤ, ꯁꯥꯟꯅꯕ ꯅꯨꯡꯉꯥꯏꯕꯁꯤ꯫ ꯑꯩ ꯄꯨꯟꯁꯤꯗ ꯁꯥꯟꯅꯕ ꯐꯪꯍꯧꯗ꯭ꯔꯒ, ꯑꯩꯅ ꯄꯦꯟꯁꯤꯟ ꯂꯣꯏꯔꯒ ꯊꯕꯛ ꯂꯦꯞꯄꯒ ꯊꯣꯛꯂꯛꯑꯒ ꯁꯥꯟꯅꯕ ꯐꯪꯕꯁꯤꯗꯤ ꯌꯥꯝꯅ ꯅꯨꯡꯉꯥꯏꯖꯕꯁꯤ꯫ ꯑꯗꯨꯃꯛꯅ ꯑꯩ ꯍꯧꯖꯤꯛꯁꯦ ꯍꯛꯆꯥꯡꯁꯦ ꯍꯧꯖꯤꯛ ꯑꯩ ꯕꯣꯗꯤ ꯕꯤꯜꯗꯤꯡ ꯊꯣꯛꯀꯦꯅ ꯍꯟꯗꯛ ꯀꯩꯅꯣꯒꯤꯁꯤꯗ ꯍꯧꯖꯤꯛ ꯇꯥꯏꯋꯥꯟꯗ ꯂꯩꯔꯤꯕ ꯑꯉꯥꯡꯁꯤ ꯉꯥꯡꯕꯝ ꯁꯥꯟꯇꯤꯀꯨꯃꯥꯔ ꯍꯥꯏꯕꯁꯤ ꯃꯥ ꯑꯦꯁꯤꯌꯥꯒꯤꯗꯃꯛꯇ ꯃꯥ ꯀꯩꯅꯣ ꯅꯦꯆꯔꯦꯜ ꯕꯣꯗꯤ ꯕꯤꯜꯗꯤꯡ ꯍꯥꯏꯁꯤꯒꯤ ꯄ꯭ꯔꯁꯤꯗꯦꯟ ꯑꯣꯏꯗꯅ ꯃꯥꯁꯦ ꯈꯟꯗꯅ ꯍꯧꯖꯤꯛ ꯂꯩꯔꯤꯕꯅꯤ꯫ ꯑꯗꯨ ꯃꯥ ꯅꯍꯥꯟ ꯈꯕꯔꯗ ꯏꯔꯛꯑꯦ, ꯅꯍꯥꯟ ꯑꯩꯉꯣꯟꯗ ꯐꯣꯟꯗ ꯑꯩꯈꯣꯏꯅꯤ ꯋꯥꯔꯤ ꯁꯥꯔꯦ꯫ "ꯂꯩꯔꯝꯃꯣ ꯄꯥꯕꯨꯡ, ꯅꯁꯥ ꯅꯎ ꯐꯅ ꯅꯨꯡꯉꯥꯏꯅ ꯅꯪ ꯂꯩꯕꯤꯔꯝꯃꯣ, ꯍꯟꯗꯛꯇꯤ ꯄꯨꯊꯣꯛꯇꯕ ꯌꯥꯗꯦ ꯕꯣꯗꯤ ꯕꯤꯜꯗꯤꯡ꯫ ꯍꯥꯟꯅ ꯂꯝꯖꯦꯟ ꯆꯦꯟꯕꯗꯣ ꯑꯍꯜ ꯑꯣꯏꯔꯦ, ꯑꯗꯨꯕꯨ ꯕꯣꯗꯤ ꯕꯤꯜꯗꯤꯡꯗꯨꯗ ꯄꯨꯊꯣꯛꯅꯕ ꯐꯖꯅ ꯐꯤꯒꯔ ꯁꯦꯝꯗꯅ ꯂꯩꯔꯝꯃꯨ꯫ ꯑꯩ ꯁꯣꯏ ꯊꯣꯛꯂꯛꯀꯅꯤ, ꯖꯨꯂꯥꯏꯒꯤ ꯑꯔꯣꯏꯕ ꯆꯌꯣꯜꯗ ꯑꯩ ꯊꯣꯛꯂꯛꯀꯅꯤ꯫ ꯑꯗꯨꯒ ꯑꯥꯒꯁꯀꯤ ꯑꯊꯧꯕ ꯅꯨꯃꯤꯠꯁꯤꯗ ꯌꯥꯝꯅ ꯃꯅꯤꯄꯨꯔꯒꯤꯗꯃꯛꯇ ꯌꯥꯝꯅ ꯁ꯭ꯇꯦꯠ ꯂꯦꯚꯦꯜ ꯑꯣꯏꯅ ꯅꯍꯥꯔꯣꯟꯒꯤ ꯑꯃ, ꯑꯍꯜꯂꯣꯟꯒꯤ ꯑꯃ, ꯑꯅꯤ ꯈꯥꯏꯗꯣꯛꯑꯒ ꯁꯥꯟꯅꯅꯤ꯫" ꯑꯗꯨ ꯄꯥꯕꯨꯡ, ꯂꯝꯖꯦꯟ ꯍꯧꯖꯤꯛꯀꯤ ꯆꯦꯟꯕꯒꯤ ꯂꯝꯁꯤꯗꯗꯤ ꯑꯃꯨꯛ ꯃꯈꯥ ꯇꯥꯅ ꯇꯧꯕꯤꯒꯗꯕ ꯂꯩꯔꯤꯕ꯭ꯔꯥ? ꯑꯇꯣꯞꯄ ꯀꯃꯥꯏꯅ ꯂꯩꯕꯤꯔꯤꯒꯦ ꯍꯧꯖꯤꯛ? ꯑꯩꯒꯤ ꯄꯨꯟꯁꯤꯁꯤꯗ ꯄꯥꯡꯒꯜꯁꯤꯅ ꯍꯦꯛ ꯂꯩꯔꯤ ꯐꯥꯎꯗꯤ, ꯆꯍꯤ 90 ꯌꯧꯔ ꯐꯥꯎꯗꯤ ꯑꯩ ꯑꯗꯨꯝ ꯁꯥꯟꯅꯖꯈꯤꯅꯤ꯫ ꯑꯗꯣ ꯄꯥꯡꯒꯜꯅ ꯌꯥꯔꯛꯇ꯭ꯔꯕꯗꯤ ꯏꯁꯣꯔꯒꯤ ꯅꯣꯡꯗꯝꯅꯤ, ꯃꯗꯨ ꯇꯝꯕ ꯉꯝꯗꯦ꯫ ꯑꯗꯨꯅ ꯅꯦꯁꯅꯦꯜꯒꯤ ꯑꯣꯏꯔꯣ, ꯑꯦꯁꯤꯌꯥꯒꯤ ꯑꯣꯏꯔꯣ, ꯌꯨꯔꯣꯞꯀꯤ ꯑꯣꯏꯔꯣ, ꯋꯥꯔꯜꯒꯤ ꯍꯟꯗꯛ ꯃꯣꯏ ꯕꯣꯗꯤ ꯕꯤꯜꯗꯤꯡꯒꯤ ꯑꯃ ꯊꯣꯛꯀꯦꯅ ꯇꯧꯔꯤꯁꯤ, ꯃꯥꯅ ꯐ꯭ꯔꯥꯟꯁꯇ ꯆꯠꯀꯗꯕꯅꯦ ꯍꯥꯏꯔꯤ ꯐꯥꯎꯗꯤ ꯑꯩ ꯆꯠꯅꯤꯡꯉꯤꯕꯅꯤ, ꯈꯟꯕꯨ ꯈꯜꯂꯕꯗꯤ꯫ ꯑꯩꯒꯤ ꯄꯨꯟꯁꯤꯁꯤꯅ ꯂꯩꯔꯤ ꯐꯥꯎꯗꯤ ꯍꯧꯖꯤꯛꯁꯨ ꯄꯥꯡꯒꯜꯁꯦ ꯀꯔꯤꯝ ꯍꯟꯗ꯭ꯔꯤ, ꯑꯗꯨꯝ ꯆꯦꯟꯖꯔꯤ꯫ ꯉꯔꯥꯡ ꯃꯊꯪ ꯅꯍꯥꯟ ꯇꯥꯡ 23ꯒꯤ ꯑꯣꯂꯦꯝꯄꯤꯛꯇꯁꯨ ꯑꯩ ꯆꯦꯟꯕ ꯑꯗꯨꯝ ꯌꯥꯎꯖꯔꯤꯗꯨꯅꯤ꯫ ꯇꯨꯄꯤ ꯑꯉꯥꯡꯕ ꯑꯃ ꯎꯞꯄꯒ ꯐꯦꯁꯕꯨꯛꯇꯒ ꯌꯥꯝ ꯊꯥꯒꯠꯈꯤꯕꯅꯤ꯫ ꯑꯗꯨꯅ ꯍꯧꯖꯤꯛ ꯐꯥꯎꯗ ꯀꯔꯤꯒꯨꯝꯕ ꯑꯃ ꯈꯨ ꯅꯥꯕ ꯂꯩꯇꯦ, ꯑꯗꯨꯗꯒꯤ ꯍꯛꯆꯥꯡ ꯆꯣꯛꯊꯕ ꯂꯩꯇꯦ, ꯑꯗꯨꯝ ꯆꯦꯜꯂꯤ ꯍꯧꯖꯤꯛꯁꯨ ꯃꯌꯥꯝꯅ꯫ ꯅꯣꯡ ꯆꯤꯡ ꯆꯨꯔꯒ ꯅꯨꯡꯉꯥꯏꯇꯗꯅ ꯑꯩꯍꯥꯛꯅ ꯆꯦꯜꯂꯨꯗꯕꯩ ꯋꯥꯅꯤ꯫ ꯅꯣꯡ ꯆꯤꯡꯅ ꯃꯇꯝ ꯐꯔꯕꯗꯤ ꯑꯌꯨꯛ ꯈꯨꯗꯤꯡꯒꯤꯗꯤ ꯈꯔ ꯈꯔ ꯑꯗꯨꯝ ꯑꯉꯥꯡ ꯅꯨꯄꯤ ꯃꯌꯥꯝ ꯁ꯭ꯄꯣꯔꯠ ꯑꯦꯀꯥꯗꯃꯤꯒꯤ ꯊꯣꯛꯂꯛꯏ ꯃꯌꯥꯝ, ꯑꯗꯨꯗꯒꯤ ꯁꯥꯏꯒꯤ ꯊꯣꯛꯂꯛꯏ ꯃꯌꯥꯝ, ꯌꯨꯅꯤꯚꯔꯁꯤꯇꯤꯒꯤ ꯊꯣꯛꯂꯛꯏ ꯃꯌꯥꯝꯁꯤꯅ ꯑꯉꯥꯡ 1000 ꯔꯣꯝꯁꯤꯅ ꯄꯥꯕꯨꯡ, ꯄꯥꯕꯨꯡ ꯍꯥꯏꯅ ꯆꯦꯟꯁꯤ, ꯆꯦꯟꯁꯤꯅ ꯑꯗꯨꯝ ꯑꯌꯨꯛ ꯉꯟꯇꯥꯁꯤ ꯃꯣꯏ ꯃꯌꯥꯝꯁꯤ ꯍꯣꯏꯔ ꯆꯦꯜꯂꯤꯅꯤ꯫ ꯑꯗꯨꯒꯨꯝꯕ ꯑꯃꯨꯛꯁꯨꯡ ꯅꯨꯡꯉꯥꯏꯖꯕꯁꯤ ꯄꯨꯟꯁꯤꯁꯤꯗ ꯄꯥꯡꯒꯜꯁꯤ ꯍꯦꯛ ꯂꯩꯔꯤꯐꯥꯎꯗꯤ ꯑꯩ ꯁꯥꯟꯅꯖꯒꯦꯅ ꯈꯟꯖꯩ꯫ ꯑꯗꯣ ꯍꯧꯖꯤꯛꯁꯦ ꯄꯥꯕꯨꯡ, ꯑꯃꯗ ꯑꯃꯨꯛ ꯂꯥꯛꯆꯅꯤꯡꯉꯤꯁꯤꯅ, ꯄꯥꯕꯨꯡ ꯍꯧꯖꯤꯛ ꯆꯍꯤꯁꯨ ꯌꯥꯝ ꯌꯥꯝꯃꯦ, ꯑꯗꯨꯝ ꯀꯩꯅꯣ 85ꯀꯨꯝꯕ ꯑꯗꯨꯝ ꯍꯦꯜꯂꯦꯅꯁꯨ ꯍꯥꯏꯕꯤꯔꯤꯕ꯫ ꯑꯗꯨ ꯄꯥꯕꯨꯡ ꯍꯛꯆꯥꯡ ꯐꯅ ꯂꯩꯕꯁꯦ, ꯍꯛꯆꯥꯡ ꯐꯕꯁꯦ ꯀꯃꯥꯏꯅ ꯂꯩꯔꯤꯅꯣ ꯄꯥꯕꯨꯡꯁꯦ? ꯑꯗꯨꯒ ꯆꯤꯟꯖꯥꯛ ꯂꯥꯡꯊꯛꯇ ꯀꯃꯥꯏꯅ ꯇꯧꯕꯤ? ꯑꯗꯨꯒ ꯑꯩꯈꯣꯏ ꯌꯦꯡꯕꯤꯔꯤꯕ ꯃꯌꯥꯝ ꯄꯨꯝꯅꯃꯛꯁꯤꯁꯨ ꯍꯥꯏꯗꯤ ꯍꯛꯆꯥꯡ ꯐꯅ ꯄꯨꯟꯁꯤ ꯁꯥꯡꯅ ꯂꯩꯅꯕ ꯄꯥꯕꯨꯡꯗꯒꯤ ꯈꯤꯇꯪ ꯑꯩꯈꯣꯏꯁꯨ ꯈꯪꯖꯍꯧꯒꯦ ꯍꯥꯏꯖꯔꯤꯕ꯫ ꯍꯛꯆꯥꯡ ꯐꯕꯒꯤꯁꯤ ꯃꯃꯥꯡꯒꯩ ꯑꯉꯥꯡ ꯑꯣꯏꯔꯤꯉꯩꯗꯒꯤ ꯍꯧꯅ ꯑꯩꯍꯥꯛꯁꯤ ꯅꯣꯡꯃꯒꯤ ꯎꯆꯦꯛꯅ ꯈꯣꯡꯕ ꯀꯥꯟꯁꯤꯗ ꯍꯧꯒꯠꯄꯁꯦ ꯑꯩꯍꯥꯛꯀꯤ ꯁꯥꯙꯥꯔꯣꯟ ꯆꯠꯅꯔꯛꯄꯤꯅꯤ꯫ ꯉꯟꯅ ꯍꯧꯒꯠꯄ꯫ ꯉꯟꯅ ꯍꯧꯒꯠꯄꯁꯦ ꯊꯦꯡꯅ ꯇꯨꯝꯒꯦ ꯇꯨꯝꯃꯨ꯫ ꯍꯧꯒꯠꯄꯁꯤꯗꯤ ꯑꯗꯨꯝ ꯄꯨꯡ 4, 4:30 ꯁ꯭ꯋꯥꯏꯗ ꯑꯗꯨꯝ ꯍꯧꯒꯠꯂꯤ, 5 ꯇꯥꯕ ꯀꯥꯟꯗ ꯍꯧꯒꯠꯄ ꯑꯝꯇ ꯌꯥꯎꯗꯦ꯫ ꯍꯧꯖꯤꯛꯁꯨ ꯉꯥꯏ ꯄꯨꯡ 4 ꯃꯇꯝꯗ ꯑꯌꯥꯝꯕ ꯃꯇꯝ ꯍꯧꯒꯠꯂꯤ꯫ ꯁꯟꯒꯤ ꯁꯦꯕꯥ ꯇꯧꯕꯁꯨ ꯇꯧꯕꯅꯤꯅ꯫ ꯑꯗꯨ ꯏꯁꯥꯗ ꯊꯕꯛ ꯑꯃ ꯂꯩꯇ꯭ꯔꯗꯤ, ꯃꯤꯑꯣꯏꯕꯒꯤ ꯊꯕꯛ ꯂꯩꯇ꯭ꯔꯗꯤ ꯌꯥꯍꯧ ꯉꯟꯅꯤꯡꯗꯦ ꯍꯥꯏꯕ꯫ ꯃꯁꯤ ꯄꯨꯟꯁꯤꯁꯤ ꯊꯕꯛꯅꯤ ꯍꯥꯏꯔꯤꯕꯅꯤ꯫ ꯃꯤꯑꯣꯏ ꯃꯄꯣꯛ ꯄꯣꯛꯑꯒ ꯃꯥ ꯑꯦꯅꯤ ꯊꯕꯛ ꯑꯃꯗꯤ ꯊꯝꯃꯣꯕ꯫ ꯑꯍꯤꯡ ꯑꯩꯅ ꯆꯥꯛꯆꯥ ꯇꯣꯛꯑꯒ ꯇꯨꯝꯒꯦ ꯈꯜꯂꯀꯥꯟꯗ ꯍꯌꯦꯡ ꯑꯌꯨꯛ ꯉꯟꯇꯥꯁꯦ ꯑꯩ ꯀꯔꯤ ꯇꯧꯁꯤꯒꯦ ꯍꯥꯏꯗ ꯑꯗꯨꯗꯥꯏꯗ ꯑꯩꯒꯤ ꯋꯥꯈꯜ ꯈꯜꯂꯒ ꯔꯨꯇꯤꯟ ꯁꯦꯝꯗꯣꯛꯑꯒ ꯊꯝꯃꯝꯃꯣꯕ꯫ ꯑꯗꯨ ꯆꯥꯕ ꯊꯛꯄꯗꯤ ꯀꯃꯥꯏꯅ ꯇꯧꯒꯦ? ꯆꯥꯕ ꯊꯛꯄꯁꯤꯗꯤ ꯃꯌꯥꯝ ꯑꯩ ꯀꯔꯤꯒꯨꯝꯕ ꯍꯧꯖꯤꯛꯁꯨ ꯎꯁꯣꯞ ꯃꯦꯂꯥ ꯃꯉꯥꯅꯤ ꯆꯥꯛꯀꯧꯕ ꯀꯩꯗꯧꯕ ꯍꯦꯟ ꯇꯦꯟ ꯂꯥꯏꯒꯤ ꯇꯤꯟꯒꯤ ꯊꯥꯔꯤꯁꯦ ꯑꯩ ꯂꯣꯏ ꯆꯠꯂꯦ꯫ ꯆꯥꯕꯗꯤ ꯑꯝꯇ ꯆꯥꯗꯦ꯫ ꯏꯆꯥ ꯅꯨꯄꯤꯒꯤ ꯃꯌꯨꯝꯗꯐꯥꯎ ꯑꯩ ꯆꯥꯛ ꯆꯥꯗꯦ꯫ ꯀꯔꯤꯒꯨꯝꯕ ꯆꯠ ꯇꯥꯔꯁꯨ ꯇꯟ ꯅꯨꯡ ꯈꯔ ꯆꯥꯔꯒ ꯑꯗꯨꯝ ꯍꯜꯂꯛꯑꯦ꯫ ꯑꯩ ꯌꯨꯝ ꯌꯧꯔ ꯍꯥꯟꯅꯗꯒꯤ ꯆꯥꯗꯦ꯫ ꯑꯉꯥꯡ ꯑꯣꯏꯔꯤꯉꯩꯗꯒꯤ ꯍꯩꯅꯔꯛꯄꯅꯦꯕ ꯑꯩ ꯄꯥꯕꯨꯡꯗꯣ꯫ ꯏꯁꯥꯅ ꯍꯩꯔꯤꯉꯩ, ꯃꯃꯥꯡꯉꯩ ꯗ꯭ꯔꯥꯏꯚꯔ ꯑꯣꯏꯔꯤꯉꯩꯗꯕꯨꯗꯤ ꯄꯨꯡꯆꯥ ꯆꯥꯔꯝꯃꯦ꯫ ꯍꯋꯥ ꯒꯥꯔꯤ ꯊꯧꯔꯤꯉꯩꯗꯗꯤ ꯑꯔꯥꯝ ꯈꯧꯔꯥꯡꯕ ꯄꯣꯠ ꯉꯥꯛꯇꯅꯤ꯫ ꯗ꯭ꯔꯥꯏꯚꯔ ꯆꯥꯛ ꯂꯥꯝꯗꯦ ꯍꯥꯏꯕ ꯑꯝꯇ ꯄꯨꯊꯣꯔꯛꯑꯣꯕ꯫ ꯃꯥꯅꯦ, ꯆꯨꯝꯃꯤ꯫ ꯆꯥꯕ ꯐꯪꯗꯦꯕ ꯗ꯭ꯔꯥꯏꯚꯔꯁꯦ꯫ ꯄꯨꯂꯤꯁꯀꯤ ꯒꯦꯠ ꯑꯝꯇꯪ ꯂꯥꯟꯊꯣꯛꯅꯅꯕ, ꯑꯗꯩ ꯅꯍꯥꯔꯣꯜ ꯐꯠꯇꯕ ꯖꯒꯥꯗꯤ ꯅꯥꯟꯊꯣꯛꯍꯧꯅꯅꯕ ꯍꯥꯏꯅ ꯒꯥꯔꯤꯁꯤ ꯈꯥꯝꯅꯤꯡꯉꯐꯥꯎꯗ ꯈꯥꯝꯗꯒꯤ ꯊꯧꯔ ꯀꯔꯤꯒꯨꯝꯕ ꯆꯥ ꯐꯪꯗꯦꯕ꯫ ꯑꯗꯨꯅ ꯄꯨꯟꯁꯤꯁꯤ ꯌꯥꯝꯅ ꯋꯥꯅ ꯍꯣꯠꯅꯔꯛꯄꯅꯤ꯫ ꯑꯗꯨꯕꯨ ꯍꯧꯖꯤꯛ ꯄꯨꯟꯁꯤꯁꯤ ꯅꯨꯡꯉꯥꯏꯔꯦ꯫ ꯑꯗꯨꯅ ꯇꯨꯝꯕ ꯉꯟꯅ ꯍꯧꯒꯠꯄ, ꯆꯥꯕ ꯃꯇꯝ ꯅꯥꯏꯕ, ꯆꯦꯛꯁꯤꯟꯕ꯫ ꯋꯥꯈꯜ ꯌꯥꯝ ꯅꯨꯡꯉꯥꯏꯕ, ꯋꯥꯈꯜ ꯐꯠꯇꯕ ꯈꯟꯕ, ꯃꯤꯅ ꯊꯤꯅ ꯉꯥꯡꯉꯁꯨ, "ꯑꯦ, ꯀꯩꯗꯧꯅꯤ ꯃꯥ, ꯉꯁꯤ ꯅꯣꯡꯃ ꯉꯥꯡꯖꯔꯒ ꯂꯣꯏꯔꯦꯅ" ꯑꯁꯥꯎꯕ ꯊꯝꯃꯨꯗꯕ꯫ ꯂꯝ ꯍꯦꯜꯂꯒꯅ, ꯇꯧꯔꯒꯅ ꯃꯥ ꯑꯩ ꯀꯧꯅꯔꯨꯗ꯭ꯔ ꯂꯣꯏꯔꯦ, ꯉꯥꯡꯅꯔꯨꯗ꯭ꯔ ꯂꯣꯏꯔꯦ꯫ ꯃꯗꯨꯅ ꯑꯩ ꯅꯤꯡꯗꯣꯝ ꯄꯣꯝꯗꯅ ꯍꯛꯆꯥꯡ ꯃꯥꯡꯅꯕ ꯊꯕꯛꯇꯨꯗꯤ ꯊꯝꯃꯣꯏꯗꯕꯅꯤ꯫ ꯍꯣꯏ꯫ ꯃꯈꯥ ꯇꯥꯔ ꯍꯧꯖꯤꯛꯀꯤ ꯂꯣꯏꯁꯤꯜꯂꯛꯄꯗ ꯍꯥꯏꯇꯥꯔꯦꯀꯣ, ꯄꯥꯕꯨꯡ, ꯍꯧꯖꯤꯛꯀꯤ ꯑꯩꯈꯣꯏ ꯌꯦꯡꯕꯤꯔꯤꯕ ꯃꯌꯥꯝ ꯏꯝꯄꯦꯛ ꯇꯤꯚꯤꯒꯤꯁꯤꯗ ꯄꯥꯕꯨꯡꯅ ꯑꯩꯈꯣꯏꯒꯤ ꯍꯥꯏꯖꯅꯤꯡꯕ ꯍꯥꯏꯇꯥꯔꯦ, ꯑꯩꯈꯣꯏꯒꯤ ꯊꯃꯣꯏꯗꯒꯤ ꯑꯗꯨꯝ ꯃꯌꯥꯝꯗ ꯄꯤꯕꯤꯅꯤꯡꯕ ꯄꯥꯎꯖꯦꯜ ꯈꯔ ꯑꯗꯨꯝ ꯊꯝꯕꯤꯔꯝꯃꯣꯅ ꯍꯥꯏꯖꯔꯝꯒꯦ꯫ ꯍꯧꯖꯤꯛ ꯁꯥꯟꯅꯕꯒꯤ ꯂꯝꯗꯕꯨ ꯑꯣꯏꯔꯣ, ꯑꯗꯨ ꯅꯠꯇ꯭ꯔꯒꯅ ꯑꯩꯈꯣꯏꯒꯤ ꯁꯥꯟꯅꯕꯒꯤ ꯂꯝꯁꯤꯒꯤ ꯁꯣꯁꯥꯏꯇꯤꯒꯤ ꯃꯇꯥꯡꯁꯤꯗꯕꯨ ꯑꯣꯏꯔꯣ, ꯅꯠꯇ꯭ꯔꯒꯅ ꯄꯥꯕꯨꯡꯅ ꯈꯤꯇꯪ ꯍꯦꯟꯅ ꯐꯒꯠꯍꯟꯅꯤꯡꯕꯁꯨ ꯂꯩꯔꯒꯁꯨ, ꯑꯗꯨꯒ ꯃꯌꯥꯝꯗ ꯈꯪꯍꯟꯅꯤꯡꯕ ꯋꯥꯔꯣꯜ ꯈꯔ ꯍꯥꯏꯇꯥꯔꯦ꯫ ꯌꯥꯝꯅ ꯃꯌꯥꯝ ꯄꯨꯝꯅꯃꯛꯇ ꯍꯥꯏꯖꯅꯤꯡꯕꯁꯤ, ꯏꯆꯥ ꯏꯁꯨ ꯈꯪꯗꯦ, ꯏꯃꯥꯟꯅꯕ ꯈꯪꯗꯦ, ꯏꯆꯥ ꯏꯅꯥꯎ ꯂꯩꯕ ꯃꯌꯥꯝꯁꯤꯗ ꯃꯤꯑꯣꯏꯕꯒꯤ ꯁꯥꯖꯠ ꯂꯤꯆꯠ ꯍꯥꯏꯁꯤ ꯀꯔꯤꯅꯣ ꯍꯥꯏꯕꯗꯨ ꯏꯁꯥꯅ ꯇꯥꯛꯆꯔꯒ ꯈꯪꯒꯗꯕꯅꯤ꯫ ꯂꯩꯀꯥꯏꯗ ꯍꯪꯉꯨꯔ ꯈꯪꯄꯣꯟꯇꯦ꯫ ꯑꯗꯨꯅ ꯏꯁꯥꯅ ꯁꯦꯝꯗꯣꯛꯆꯔꯒ ꯅꯠꯇꯕ ꯂꯝꯕꯤ ꯆꯠꯇꯕ, ꯑꯗꯨꯒꯤ ꯃꯤꯕꯨ ꯃꯊ꯭ꯋꯥꯏ ꯅꯨꯡꯉꯥꯏꯇꯕ ꯋꯥꯉꯥꯡ ꯁꯉꯥꯡ ꯉꯥꯡꯗꯕ, ꯑꯗꯣ ꯆꯥꯕ ꯃꯇꯝ ꯅꯥꯏꯕ, ꯇꯨꯝꯕ ꯃꯇꯝ ꯅꯥꯏꯕ, ꯊꯕꯛꯇꯤ ꯁꯨꯗꯕ ꯌꯥꯗꯦ꯫ ꯊꯕꯛ ꯍꯥꯏꯁꯦ ꯇꯥꯏꯕꯪ ꯃꯤꯑꯣꯏꯕ ꯑꯃꯅ ꯄꯣꯛꯂꯛꯑꯕꯗꯤ ꯀꯝꯗꯣ ꯊꯕꯛ ꯂꯩꯇꯕ ꯃꯤꯗꯤ ꯉꯥꯎꯆꯠꯅꯕꯅꯦ꯫ ꯑꯗꯨꯅ ꯉꯁꯤ ꯑꯩꯈꯣꯏ ꯊꯕꯛ ꯑꯃꯠꯇ ꯄꯨꯟꯁꯤꯗꯒꯤ ꯏꯄꯥꯅ ꯂꯪꯁꯦꯝꯕꯗꯒꯤ ꯉꯁꯤꯐꯥꯎꯗ ꯊꯕꯛ ꯑꯃ ꯅꯣꯡꯃꯒꯤ ꯁꯨꯍꯧꯗ꯭ꯔꯕꯗꯤ ꯆꯥꯛ ꯏꯁꯤꯡ ꯆꯥꯕ ꯌꯥꯗꯕꯒꯨꯝꯅ ꯑꯩꯈꯣꯏ ꯂꯩꯖꯕꯅꯤ꯫ ꯑꯗꯨꯅ ꯌꯥꯝꯅ ꯁꯦꯡꯅ ꯍꯛꯆꯥꯡꯁꯤ ꯅꯨꯡꯉꯥꯏꯅ ꯌꯥꯏꯐꯅ ꯂꯩꯒꯦ ꯍꯥꯏꯕꯗꯤ ꯑꯩꯒꯤ ꯐꯖꯕ ꯃꯃꯜ ꯑꯌꯥꯝꯕ ꯐꯤ ꯁꯦꯠꯄ ꯉꯝꯗ꯭ꯔꯁꯨ ꯑꯩꯅ ꯈꯔ ꯁꯦꯠꯆꯔꯤꯕ ꯆꯥꯖꯔꯤꯕꯗꯨ ꯁꯦꯡꯅ ꯁꯨꯗꯣꯛ ꯆꯥꯝꯊꯣꯛꯑꯒ ꯑꯩꯅ ꯇꯨꯝꯖꯔꯤꯕ ꯐꯃꯨꯡꯗꯨ ꯃꯣꯝꯄꯥꯛ ꯐꯤꯗꯛ ꯈꯪꯗꯦ, ꯀꯥꯡꯈꯟ ꯈꯪꯗꯦ, ꯅꯣꯡ ꯐꯥꯗꯣꯛ ꯌꯦꯡꯉꯣ꯫ ꯆꯍꯤ ꯑꯃ ꯀꯥꯡꯈꯟꯗꯨ ꯁꯨꯗꯒꯤ ꯁꯨꯝ ꯊꯝꯃꯝꯕ ꯅꯣꯡ ꯐꯥꯗꯣꯛ ꯁꯨꯗꯣꯛꯑꯒ ꯀꯥꯡꯈꯟꯗꯨ ꯁꯨꯕꯒꯤ ꯅꯨꯡꯗꯥꯡꯗꯨꯗ ꯇꯨꯝꯕꯒꯤ ꯃꯅꯨꯡꯉꯥꯏꯗꯨ ꯀꯌꯥꯝ ꯅꯨꯡꯉꯥꯏꯒꯦꯗꯣ ꯃꯗꯨ ꯋꯥꯈꯟꯗꯨ ꯈꯟꯕꯤꯌꯨ ꯃꯌꯥꯝ ꯄꯨꯝꯅꯃꯛ꯫ ꯑꯗꯣ ꯍꯛꯆꯥꯡ ꯐꯍꯟꯒꯦ ꯍꯥꯏꯕꯗꯤ ꯄꯩꯁꯥ ꯌꯥꯝ ꯆꯪꯉꯤ꯫ ꯑꯗꯣ ꯍꯛꯆꯥꯡ ꯐꯅꯕꯒꯤꯗꯃꯛꯇ ꯏꯆꯥꯗ, ꯏꯃꯧꯗ, ꯏꯇꯨꯗ, ꯃꯃꯥꯗ ꯂꯩꯀꯥꯏꯗ ꯏꯁꯥ ꯐꯅꯕꯅꯦꯅ ꯅꯤꯔꯒ ꯍꯛꯆꯥꯡ ꯊꯥꯛꯄꯗꯨꯗꯤ ꯌꯥꯔꯣꯏ꯫ ꯏꯄꯥꯡꯒꯜ ꯊꯕꯛ ꯁꯨꯔꯒ ꯏꯁꯥ ꯐꯅ ꯂꯩꯕꯗꯨ ꯈ꯭ꯋꯥꯏꯗꯒꯤ ꯍꯦꯟꯅ ꯐꯩ ꯍꯥꯏꯅ ꯃꯌꯥꯝ ꯄꯨꯝꯅꯃꯛꯇ, ꯃꯌꯥꯝ ꯄꯨꯝꯅꯃꯛ ꯃꯐꯝꯗ ꯈꯨꯔꯨꯝꯖꯔꯤ꯫ ꯌꯥꯝ ꯅꯨꯡꯉꯥꯏꯖꯩ꯫ ꯄꯥꯕꯨꯡꯅꯁꯨ ꯍꯧꯖꯤꯛ ꯃꯌꯥꯝꯗ ꯌꯥꯝ ꯐꯖꯕ ꯄꯥꯎꯖꯦꯜ ꯑꯃꯁꯨ ꯄꯤꯕꯤꯔꯦ꯫ ꯉꯁꯤꯒꯤ ꯏꯄꯤꯁꯣꯗ ꯈꯪꯃꯤꯟꯅꯁꯤ ꯃꯅꯤꯄꯨꯔ ꯑꯁꯤꯒꯤ ꯄꯥꯕꯨꯡ ꯈꯨꯃꯟꯊꯦꯝ ꯂꯥꯜꯕꯥꯕꯨ ꯁꯤꯡꯒꯤ ꯋꯥꯔꯤ ꯑꯁꯤ ꯇꯥꯔꯒ ꯃꯌꯥꯝꯗ "ꯕꯦꯇꯔ ꯂꯦꯠ then never" ꯍꯥꯏꯔꯤꯕ ꯄꯦꯁꯟ ꯑꯁꯤꯕꯨ ꯉꯥꯛꯅ ꯉꯝꯅꯕ ꯆꯠꯄꯤꯌꯨ ꯍꯥꯏꯕ ꯑꯁꯤꯒꯤ ꯋꯥꯐꯝ ꯑꯁꯤꯁꯨ ꯊꯝꯖꯒꯦ꯫ ꯑꯗꯨꯒ ꯉꯁꯤꯒꯤ ꯏꯄꯤꯁꯣꯗ ꯑꯁꯤꯕꯨ ꯃꯄꯨꯡ ꯐꯥꯍꯟꯕꯒꯤꯗꯃꯛꯇ ꯄꯥꯕꯨꯡꯒꯁꯨ ꯊꯥꯒꯠꯆꯔꯤ, ꯃꯇꯝ ꯀꯥꯏꯊꯣꯛꯄꯤꯕꯒꯤꯗꯃꯛꯇ꯫ ꯃꯊꯪꯒꯤ ꯏꯄꯤꯁꯣꯗꯇ ꯑꯅꯧꯕ ꯃꯤꯁꯛ ꯑꯃꯒ, ꯑꯅꯧꯕ ꯄꯥꯎꯖꯦꯜ ꯑꯃꯒ ꯂꯣꯏꯅꯅ ꯃꯌꯥꯝꯗ ꯑꯃꯨꯛ ꯄꯨꯖꯔꯛꯀꯦ꯫ ꯉꯁꯤꯒꯤ ꯏꯝꯄꯦꯛ ꯇꯤꯚꯤꯒꯤ ꯈꯪꯃꯤꯟꯅꯁꯤ ꯃꯅꯤꯄꯨꯔꯒꯤ ꯏꯄꯤꯁꯣꯗ ꯑꯁꯤ ꯃꯇꯥꯡ ꯑꯁꯤꯗ ꯂꯣꯏꯁꯤꯟꯖꯔꯦ꯫ ꯑꯗꯨ ꯃꯌꯥꯝꯕꯨ ꯀꯥꯏꯅꯅꯕ ꯌꯥꯊꯪ ꯅꯤꯖꯔꯤ꯫